ꯑꯍꯥꯟꯕꯃꯛꯇꯗ ꯑꯩꯒꯤ ꯋꯥꯔꯤꯕꯨ ꯇꯥꯕꯤꯔꯤꯕ ꯃꯌꯥꯝꯕꯨ ꯏꯀꯥꯏ ꯈꯨꯝꯅꯕ ꯎꯠꯆꯔꯤ꯫ ꯃꯌꯥꯝꯅ ꯑꯩꯒꯤ ꯆꯦꯅꯦꯜꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕꯤꯔꯝꯃꯨ꯫ ꯉꯁꯤꯁꯨ ꯃꯔꯥꯏꯕꯛ ꯌꯥꯝꯅ ꯊꯤꯔꯕꯤ ꯏꯆꯦ ꯑꯃꯈꯛꯅ ꯋꯥꯔꯤ ꯑꯃ ꯊꯥꯕꯤꯔꯛꯑꯦ꯫ ꯑꯩ ꯃꯌꯥꯝꯗ ꯈꯤꯇꯪ ꯁꯤꯌꯔ ꯇꯧꯖꯔꯛꯀꯦ꯫ ꯏꯆꯦꯍꯣꯏꯒꯤ ꯃꯆꯤꯟ ꯃꯅꯥꯎꯁꯤꯡꯁꯤꯗꯀꯣ, ꯈ꯭ꯋꯥꯏꯗꯒꯤ ꯃꯔꯥꯏꯕꯛ ꯊꯤꯔꯕꯤ ꯃꯅꯥꯎꯅꯨꯄꯤ ꯑꯃ ꯌꯥꯎꯋꯦ꯫ ꯃꯥꯁꯦ ꯄꯣꯛꯂꯛꯄꯗꯒꯤ ꯃꯔꯣꯜꯁꯦ ꯉꯥꯡꯊꯣꯛꯄ ꯉꯝꯗꯕ, ꯂꯣꯟ ꯊꯣꯛꯇꯕꯤ ꯑꯣꯏꯅ ꯄꯣꯛꯂꯛꯑꯦ꯫ ꯏꯆꯦꯅ ꯃꯥꯁꯦ ꯑꯩꯈꯣꯏꯒꯤ ꯌꯥꯝ ꯂꯨꯅ ꯆꯦꯛꯁꯤꯟꯅ ꯌꯣꯛꯂꯛꯑꯦ꯫ ꯃꯃꯥ ꯃꯄꯥꯁꯨ ꯂꯩꯀꯣ ꯏꯆꯦꯒꯤ, ꯑꯗꯨ ꯑꯣꯏꯔꯒꯁꯨ ꯁꯨꯗꯕ ꯌꯥꯗꯦ, ꯅꯣꯝꯗꯕ ꯌꯥꯗꯦ꯫ ꯑꯗꯨꯅ ꯏꯆꯦꯅ ꯍꯦꯟꯅ ꯃꯔꯨ ꯑꯣꯏꯅꯀꯣ, ꯃꯥꯒꯤ ꯃꯆꯥꯗ ꯃꯆꯥꯗꯧꯅ ꯃꯅꯥꯎꯅꯨꯄꯤꯁꯦ ꯌꯣꯛꯆꯔꯛꯑꯦ꯫ ꯏꯟꯈꯠꯂꯛꯄ ꯃꯇꯝꯒꯤ ꯅꯨꯡꯉꯥꯏꯕꯁꯦ ꯏꯆꯦꯁꯦ ꯌꯥꯎꯔꯛꯇꯦ꯫ ꯉꯁꯥꯏꯒꯤ ꯃꯥꯗ ꯑꯗꯨꯝ ꯁꯦꯟꯅꯅꯕ ꯍꯣꯠꯅꯕ, ꯅꯨꯄꯤ ꯃꯆꯥꯒ ꯑꯣꯏꯔꯦ, ꯋꯥꯒ ꯉꯥꯡꯊꯣꯛꯄ ꯉꯝꯗꯕꯅꯤꯅ ꯈꯨꯗꯣꯡꯊꯤꯕ ꯃꯌꯥꯝ ꯇꯥꯕ ꯌꯥꯏ, ꯇꯥꯗꯕ ꯌꯥꯏ, ꯑꯗꯨ ꯁꯦꯟꯅꯗꯕꯗꯤ ꯌꯥꯗꯦꯗꯅꯀꯣ, ꯀꯤꯖꯕꯅꯤꯅ ꯌꯥꯝ ꯁꯦꯟꯅꯖꯔꯛꯑꯦ꯫ ꯑꯗꯨꯅ ꯂꯥꯡꯕ ꯈꯣꯠꯄꯁꯦ ꯀꯌꯥ ꯐꯪꯉꯛꯇꯦ, ꯂꯥꯡꯁꯨ ꯂꯥꯡꯅꯤꯡꯕ ꯐꯥꯎꯗꯦꯀꯣ, ꯃꯅꯥꯎꯅꯨꯄꯤꯒꯤ ꯅꯨꯡꯁꯤꯕꯗ ꯂꯨꯞꯆꯕꯗꯣ꯫ ꯑꯗꯨꯅ ꯅꯨꯄꯥ ꯅꯍꯥꯒꯤ ꯋꯥꯈꯜꯁꯦ ꯃꯉꯣꯟꯗ ꯀꯌꯥ ꯂꯩꯇꯦ꯫ ꯏꯃꯨꯡꯒꯤ ꯕꯕꯥ ꯏꯃꯥꯒꯤꯀꯣ, ꯁꯦꯜꯒꯤ ꯑꯣꯏꯔꯣ, ꯄꯥꯡꯒꯜꯒꯤ ꯑꯣꯏꯔꯣ, ꯃꯇꯦꯡꯁꯤꯁꯨ ꯄꯥꯡꯗꯕ ꯌꯥꯗꯕꯅꯤꯅ꯫ ꯃꯃꯥꯟꯅꯕꯤ ꯑꯃꯈꯛꯅ ꯏꯆꯦꯁꯦ ꯅꯨꯄꯥ ꯀꯣꯏꯗꯦꯅ ꯈꯪꯕꯗꯒꯤ ꯃꯥꯁꯦ ꯅꯨꯄꯥ ꯑꯃ ꯁꯦꯝꯕꯤꯒꯦꯅ ꯍꯥꯏ꯫ ꯏꯆꯦꯅ ꯁꯨꯡꯌꯥ ꯌꯥꯗꯦ꯫ ꯃꯥ, "ꯑꯩ ꯅꯨꯄꯥ ꯁꯨꯡꯀꯣꯏ ꯀꯣꯏꯅꯤꯡꯗꯦ, ꯑꯩ ꯅꯨꯄꯥꯁꯦ ꯀꯌꯥ", ꯑꯗꯨꯝ ꯇꯟꯖꯕ ꯍꯥꯏꯇꯥꯔꯦ꯫ ꯍꯣꯏ, ꯃꯃꯥꯡꯗ ꯑꯃꯈꯛ ꯈꯪꯅꯔꯝꯃꯦ ꯍꯥꯏꯌꯦ, ꯈꯪꯅꯕꯗꯨꯁꯨ ꯑꯗꯨꯝ ꯅꯨꯡꯁꯤꯅꯔꯤꯉꯩ ꯃꯅꯨꯡꯗ ꯑꯩꯒꯤ ꯑꯣꯏꯒꯦ ꯑꯗꯨꯗ ꯍꯥꯏꯅꯕꯗꯒꯤ ꯃꯥ ꯄꯥꯝꯖꯗꯕꯗꯣ, ꯏꯆꯦꯁꯦ ꯃꯥꯁꯦ ꯅꯨꯄꯥꯗꯧꯅꯁꯨ ꯂꯩꯖꯔꯛꯑꯦꯕ꯫ ꯀꯦꯁꯟꯅꯕ ꯈꯣꯠꯆꯟꯅꯕ ꯍꯥꯏꯇꯥꯔꯦ, ꯅꯨꯄꯤ ꯑꯃ ꯑꯣꯏꯕꯒꯤ ꯌꯥꯝꯅ ꯀꯦꯗꯅ ꯃꯧꯗꯅ ꯂꯩꯕꯗꯨ ꯅꯠꯇꯕꯅꯤꯅ ꯃꯥ ꯄꯥꯝꯗꯕꯒꯤ ꯇꯣꯛꯅꯈꯤꯕꯅꯤ꯫ ꯑꯗꯨ ꯅꯨꯄꯥꯁꯦ ꯃꯥ ꯀꯣꯏꯅꯤꯡꯗꯕ꯫ ꯃꯃꯥꯟꯅꯕꯤꯁꯤꯅꯗꯤ ꯀꯅꯥꯝꯇ ꯈꯪꯅꯕ ꯂꯩꯇꯕꯅꯤꯅꯀꯣ, ꯑꯃ ꯈꯪꯅꯍꯜꯂꯦ ꯅꯨꯄꯥꯁꯦ꯫ ꯈꯪꯅꯍꯟꯕꯗꯒꯤ ꯅꯨꯄꯥꯁꯤꯅ ꯀꯃꯥꯏꯅ ꯇꯧꯕ ꯅꯨꯄꯥ ꯑꯣꯏꯒꯦꯗ, ꯅꯨꯄꯥꯁꯦ ꯌꯥꯝ ꯁꯥꯊꯤꯕ꯫ ꯁꯥꯊꯤꯕ ꯍꯥꯏ, ꯋꯥꯉꯥꯡ ꯁꯉꯥꯡꯁꯦ ꯑꯗꯨꯝ ꯐꯖꯗꯕꯀꯣ, ꯑꯗꯨꯒ ꯈꯪꯅꯔꯦ, ꯅꯨꯡꯁꯤꯅꯔꯦꯒ ꯍꯥꯏꯔꯒ ꯂꯤꯔꯤ ꯈꯣꯏꯔꯤꯅ ꯋꯥꯔꯤ ꯁꯥꯟꯅꯕꯁꯦ ꯅꯣꯡꯇ ꯇꯧꯗꯦ꯫ ꯅꯨꯄꯥꯁꯤꯅ ꯏꯆꯦꯁꯦ ꯍꯥꯟꯅ ꯎꯏꯌꯦꯕꯀꯣ꯫ ꯎꯔꯤꯁꯤꯅ ꯀꯃꯥꯏꯅ ꯎꯕꯅꯣꯗ, ꯏꯆꯦꯁꯤꯅ ꯃꯃꯥꯟꯅꯕꯤ ꯍꯣꯏꯗ ꯆꯠꯄ ꯀꯥꯟꯗꯀꯣ, ꯍꯧꯖꯤꯛꯀꯤ ꯅꯨꯄꯥꯁꯦ ꯑꯗꯨꯝ ꯊꯦꯡꯅꯗꯅ, ꯎꯗꯅ ꯈꯣꯠꯇꯅ ꯇꯧꯕ꯫ ꯁꯤꯗꯒꯤ ꯍꯥꯏꯕꯤꯌꯣꯅ ꯍꯥꯏꯕꯗꯒꯤ ꯅꯨꯄꯥꯁꯤꯅ, ꯃꯃꯥꯟꯅꯕꯤꯁꯤꯅ ꯑꯃꯨꯛ ꯏꯆꯦꯗ ꯍꯥꯏꯔꯛꯄ꯫ ꯏꯆꯦꯅꯗꯤ ꯅꯨꯄꯥꯁꯦ ꯃꯁꯛ ꯈꯪꯗꯦꯕꯀꯣ꯫ ꯑꯗꯣ ꯐꯣꯇꯣ ꯊꯥꯔꯣ ꯑꯗꯨꯗ ꯍꯥꯏꯕꯗ ꯏꯆꯦꯁꯤꯅ ꯇꯨꯝꯕ ꯍꯦꯛ ꯍꯧꯒꯠꯂꯛꯄꯩ ꯐꯣꯇꯣꯒ ꯊꯥꯏ꯫ ꯍꯥꯏꯗꯤ ꯃꯥꯁꯦ, ꯅꯨꯄꯥꯁꯦ ꯕꯤꯠꯁꯦ ꯁꯨꯡꯂꯩ ꯂꯩꯇꯕ, ꯀꯣꯏꯅꯤꯡꯗꯕꯒꯤ꯫ ꯑꯗꯣ ꯁꯤꯗꯒꯤ ꯑꯗꯨꯝ ꯈꯪꯅꯈ꯭ꯔꯦꯀꯣ, ꯅꯨꯡꯁꯤꯅꯈ꯭ꯔꯦ꯫ ꯅꯨꯡꯁꯤꯅꯔꯤꯉꯩ ꯃꯅꯨꯡꯁꯤꯗꯅꯦ, ꯅꯣꯡꯃꯇ ꯑꯩ ꯅꯪꯒꯤ ꯑꯗꯨꯃ ꯂꯩꯕꯤꯒꯦ, ꯑꯗꯥꯃ ꯂꯩꯕꯤꯒꯦ, ꯍꯥꯏꯐꯦꯠ ꯊꯣꯛꯂꯛꯑꯣ, ꯑꯆꯥꯄꯣꯠ ꯑꯃ, ꯕꯣꯔꯥ ꯑꯃ, ꯀꯩ ꯑꯃ ꯆꯥꯃꯤꯟꯅꯁꯤ ꯍꯥꯏꯕ ꯋꯥꯍꯩꯁꯦ ꯅꯣꯡꯃꯇ ꯍꯥꯏꯗꯦ ꯅꯨꯄꯥꯁꯤꯅ꯫ ꯀꯩꯗꯧꯔꯤꯅꯣ? ꯐꯣꯟ ꯄꯥꯏꯗ꯭ꯔꯤꯗꯨꯅ ꯀꯩꯒꯤꯅꯣ? ꯅꯪ ꯀꯔꯥꯏ ꯆꯠꯂꯨꯏ? ꯑꯗꯨ ꯑꯗꯥ ꯋꯥꯉꯥꯡ ꯁꯉꯥꯡꯁꯦ ꯃꯌꯥꯝꯗ ꯈꯤꯇꯪ ꯇꯣꯉꯥꯜꯂꯦꯕꯀꯣ꯫ ꯑꯗꯩ ꯏꯆꯦꯅꯁꯨ ꯅꯨꯄꯥꯁꯦ ꯃꯌꯥꯝ ꯑꯃ ꯀꯣꯏꯕ ꯅꯠꯇꯕꯅꯤꯅ ꯃꯥꯁꯦ ꯈꯪꯗꯕ꯫ ꯑꯗ ꯁꯤ ꯅꯨꯄꯥꯁꯦ ꯌꯥꯝ ꯍꯩꯗꯤ ꯍꯩꯅꯗꯦ, ꯑꯩ ꯁꯤ ꯀꯣꯏꯅꯕ ꯇꯜꯂꯦ, ꯀꯣꯏꯅꯕ ꯇꯜꯂꯦꯅ ꯃꯥꯁꯦ ꯐꯣꯟꯁꯦ ꯄꯥꯏꯗ꯭ꯔꯦꯀꯣ꯫ ꯑꯗꯩ ꯐꯣꯟ ꯄꯥꯏꯗ꯭ꯔꯦ ꯍꯥꯏꯔꯒꯗꯤ, ꯃꯤꯁꯦ ꯑꯩꯁꯦ ꯄꯥꯝꯗ꯭ꯔꯦ ꯅꯠꯇ꯭ꯔ ꯃꯥ ꯊꯕꯛ ꯆꯤꯜꯂꯝꯕꯩꯅꯤ ꯀꯥꯏꯅ ꯈꯟꯗꯕ, ꯍꯦꯛꯇ ꯊꯣꯡꯒꯥꯟꯗꯒ ꯂꯥꯛꯁꯜꯂꯒ ꯎꯔꯥꯎ ꯊꯔꯥꯎꯕꯤ, ꯑꯗꯩ ꯃꯣꯏ ꯊꯪꯅꯕꯁꯤꯡꯒꯤꯀꯣ ꯅꯝꯕꯔ ꯂꯩꯅꯩ ꯍꯥꯏꯀꯣ꯫ ꯑꯗꯩ ꯅꯝꯕꯔꯒꯁꯦ ꯂꯩꯅꯕꯒꯁꯦ ꯀꯣꯏꯇꯧ ꯇꯧꯁꯜꯂꯛꯄꯤ, ꯃꯥ ꯊꯣꯛꯂꯛꯇ꯭ꯔꯤꯗꯣ ꯀꯩꯒꯤꯅꯣ ꯀꯥꯏ꯫ ꯍꯥꯏꯗꯤ ꯏꯆꯦꯁꯤꯒꯤ ꯃꯥꯏꯁꯦ ꯃꯥꯅ ꯁꯨꯛꯌꯦꯡ ꯌꯦꯡꯗꯕ, ꯃꯥꯅ ꯅꯤꯡꯉꯤꯕ, ꯃꯥꯅ ꯄꯥꯝꯃꯤꯕꯗꯣ ꯑꯗꯨ ꯈꯛꯇꯃꯛꯅꯦꯅ ꯈꯟꯕꯒꯤ ꯃꯀꯣꯛꯁꯦ ꯈꯤꯇꯪ ꯀꯩꯅꯣꯝ ꯇꯧꯕ ꯍꯥꯏꯇꯥꯔꯦ, ꯃꯌꯥꯝꯗꯒꯤ ꯈꯔ ꯇꯣꯉꯥꯟꯕ꯫ ꯑꯗꯨꯅ ꯃꯥꯒꯤ ꯃꯑꯣꯡ ꯃꯇꯧꯁꯦ, ꯅꯝꯕꯔ ꯂꯩꯅꯕ ꯃꯤꯅꯁꯨ ꯇꯟꯕꯗꯒꯤꯀꯣ, "ꯑꯁ, ꯂꯥꯛꯑꯕꯅꯤ ꯈꯣꯠꯂꯕꯅꯤ, ꯅꯪ ꯐꯖꯅ ꯋꯥꯔꯤ ꯁꯥꯟꯅꯧ, ꯑꯝꯇ ꯊꯣꯛꯎꯆꯣ, ꯅꯪ ꯊꯣꯛꯇ꯭ꯔꯒꯗꯤ ꯌꯥꯔꯔꯣꯏ, ꯑꯩꯉꯣꯟꯗ ꯐꯣꯟ ꯍꯟꯖꯟ ꯍꯟꯖꯟ ꯇꯧꯁꯜꯂꯛꯑꯦ ꯈꯣꯠꯂꯦꯅ" ꯁꯤꯒꯤ ꯋꯥꯉꯥꯡ ꯁꯉꯥꯡꯁꯦ ꯏꯆꯦꯁꯤꯗ ꯉꯥꯡꯉꯛꯄꯗꯒꯤ ꯃꯥꯁꯦ ꯂꯩꯐꯝ ꯆꯥꯐꯝ ꯑꯃ ꯈꯪꯗ꯭ꯔꯦ꯫ ꯑꯗꯩ ꯃꯥꯒꯤ ꯃꯑꯣꯡ ꯃꯇꯧ, ꯊꯣꯡꯒꯥꯟꯗꯒ ꯉꯥꯏꯁꯟꯕꯤ, ꯃꯤ ꯎꯁꯤꯠꯇꯕꯤ ꯃꯑꯣꯡ ꯃꯇꯧꯁꯤꯅꯀꯣ, ꯏꯆꯦꯒꯤ ꯃꯕꯨꯡꯁꯤꯅ ꯃꯥꯁꯦ ꯐꯨꯒꯦꯅ ꯇꯧꯕꯖꯥꯠꯅꯤ꯫ ꯑꯗꯩ ꯐꯨꯕꯗꯣ ꯍꯣꯏ ꯐꯨꯍꯜꯂꯁꯦ ꯌꯥꯔꯦꯕꯀꯣ, ꯑꯗꯨꯕꯨ ꯏꯆꯦꯅ ꯃꯇꯝꯗꯨꯗ ꯈꯟꯈꯤꯕꯁꯦ, ꯑꯁ, ꯋꯥ ꯌꯥꯝ ꯆꯥꯎꯊꯣꯛꯅꯔꯛꯀꯅꯤ, ꯀꯩꯗꯧꯕꯩ ꯃꯥ ꯀꯣꯏꯅꯕꯗ ꯃꯕꯨꯡꯅ ꯐꯨꯔꯤ ꯈꯣꯠꯂꯤ, ꯃꯥꯅ ꯀꯣꯏꯅꯔꯨꯔꯒ ꯀꯥꯏꯅ꯫ ꯃꯤꯑꯣꯏꯕꯁꯦ ꯆꯤꯟꯁꯦ, ꯉꯥꯡꯅꯤꯡꯕ ꯄꯪꯉꯥꯡꯗ ꯉꯥꯡꯅꯕꯅꯤꯅ ꯁꯤꯒꯤ ꯊꯧꯗꯣꯛꯁꯦ ꯊꯣꯛꯇꯅꯕ ꯍꯥꯏꯅ ꯃꯥꯅ ꯊꯣꯛꯎꯔꯒ "ꯅꯪ ꯍꯜꯂꯣꯅ" ꯍꯥꯏꯕꯖꯥꯠꯅꯤ꯫ ꯍꯜꯂꯣꯅ ꯍꯥꯏꯕꯁꯤꯗꯀꯣ ꯅꯨꯄꯥꯁꯤꯗꯤ ꯌꯥꯗ꯭ꯔꯦ ꯃꯥꯅ꯫ ꯌꯥꯗꯕꯗꯒꯤ ꯏꯆꯦꯁꯦ ꯆꯦꯟꯅꯤꯡꯗ ꯆꯦꯟꯅꯤꯡꯗꯀꯣ ꯅꯨꯃꯤꯠꯀ ꯇꯥꯁꯜꯂꯛꯄ ꯍꯥꯏꯇꯥꯔꯦꯅꯦ, ꯆꯦꯜꯂꯦ꯫ ꯍꯥꯏꯗꯤ ꯅꯨꯡꯗꯥꯡꯋꯥꯏꯔꯝꯗ ꯂꯥꯛꯁꯜꯂ "ꯊꯣꯛꯂꯛꯑꯣ, ꯊꯣꯛꯂꯛꯑꯣ" ꯍꯥꯏꯔꯒ ꯏꯆꯦꯅꯗꯤ "ꯌꯥꯔꯣꯏ ꯈꯣꯠꯂꯣꯏꯅ" ꯍꯥꯏꯕꯗ ꯉꯔꯪ ꯉꯔꯪ ꯉꯪꯅꯕꯁꯦ ꯅꯨꯃꯤꯠ ꯇꯥꯈꯤꯕꯗ ꯏꯆꯦꯁꯦ ꯊꯦꯡꯉꯒ ꯃꯝꯃꯒꯗꯤ ꯑꯩꯈꯣꯏ ꯃꯩꯇꯩꯒꯤ ꯆꯠꯅꯕꯤꯗ ꯅꯨꯄꯤ ꯑꯃꯅ ꯏꯃꯨꯡꯗ ꯂꯩꯁꯥꯕꯤ ꯑꯃꯅ ꯆꯪꯅꯗꯦꯗꯅ, ꯊꯕꯛ ꯑꯃ ꯀꯩ ꯑꯃ ꯆꯠꯂꯨꯕꯒꯤꯗꯤ ꯌꯥꯕꯗ ꯅꯨꯄꯥ ꯑꯃ ꯎꯅꯔꯨꯔꯒ ꯊꯦꯡꯅ ꯆꯪꯉꯛꯄꯁꯦ ꯆꯠꯅꯕꯤꯅ ꯐꯖꯅ ꯍꯥꯏꯅꯗꯕꯅꯤꯅ ꯃꯥꯁꯦ ꯆꯦꯜꯂꯦ꯫ ꯑꯗꯒꯤ ꯆꯦꯜꯂꯒ ꯃꯥꯁꯦ ꯑꯗꯨꯝ ꯂꯩꯈ꯭ꯔꯦꯀꯣ꯫ ꯂꯩꯔꯒ ꯃꯥꯁꯦ ꯍꯥꯏꯗꯣꯛꯄ ꯂꯥꯛꯑꯦꯀꯣ꯫ ꯃꯥꯁꯦ ꯌꯨꯝꯗ ꯊꯤꯜꯂꯛꯀꯥꯟꯗ ꯃꯥꯁꯦ ꯂꯨꯍꯣꯡꯅꯤꯡꯗꯦꯕ꯫ ꯃꯥ ꯅꯨꯄꯥꯁꯦ ꯄꯥꯝꯗꯦ, ꯅꯨꯡꯁꯤꯗꯦꯕꯀꯣ꯫ "ꯑꯁ, ꯑꯩ ꯌꯨꯝ ꯄꯥꯟꯗ꯭ꯔꯁꯨ ꯑꯩ ꯂꯩꯖꯔꯒꯦꯗ, ꯏꯅꯥꯎꯄꯤꯁꯤꯅ ꯀꯅꯥꯅ ꯁꯦꯟꯅꯧꯕ" ꯈꯜꯂ ꯃꯥꯁꯦ ꯇꯨꯃꯤꯟꯅ ꯏꯪꯅ ꯆꯤꯛꯅ ꯂꯩꯖꯔꯕꯅꯦꯕ꯫ ꯑꯗ ꯂꯩꯖꯕꯁꯤꯗ ꯉꯁꯥꯏꯒꯤ ꯅꯨꯄꯥꯁꯤꯒꯤ ꯃꯕꯣꯛ ꯑꯃ ꯂꯩ ꯍꯥꯏꯀꯣ, ꯃꯕꯣꯛꯁꯤꯁꯨ ꯈꯔ ꯑꯗꯨꯝ ꯐꯠꯇꯕ ꯖꯥꯠꯅꯤ꯫ ꯑꯗꯩ ꯃꯕꯣꯛꯁꯤꯅ ꯍꯥꯏꯔꯤꯁꯤꯅ ꯑꯃꯨꯛꯀ ꯆꯦꯟꯁꯤꯜꯂꯣ ꯁꯤꯅꯦꯕ꯫ ꯁꯣꯝ ꯅꯥꯀꯟꯗꯅ ꯃꯇꯝ ꯈꯔ ꯂꯩꯔꯒ ꯍꯣꯡꯕꯅ ꯍꯥꯏꯕ꯫ ꯑꯗꯩ ꯃꯕꯣꯛꯁꯤꯅ ꯍꯥꯏꯁꯤꯅ ꯑꯅꯤꯔꯛ ꯆꯦꯟꯁꯤꯜꯂꯒꯗꯤ ꯁꯦꯜꯁꯨ ꯇꯤꯡꯉꯔꯣꯏ, ꯑꯗꯒꯤ ꯅꯨꯄꯥ ꯃꯌꯨꯝꯗꯁꯨ ꯑꯗꯨꯝ ꯏꯟꯊꯣꯔꯛꯑꯅꯤ, ꯆꯦꯟꯁꯤꯜꯂꯣ ꯁꯤꯅꯤ꯫ ꯃꯕꯣꯛꯁꯤꯒꯤ ꯁꯔꯩꯁꯤꯅ ꯑꯃꯨꯛ, ꯅꯨꯄꯥꯁꯤꯅ ꯑꯃꯨꯛ ꯏꯆꯦꯁꯤꯒꯤ ꯃꯅꯥꯛꯇ ꯂꯥꯛꯑꯒ ꯉꯔꯪ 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 ꯉꯪꯉꯕ꯫ ꯍꯤꯗꯥꯛ ꯈꯔ ꯊꯛꯆꯟ, ꯑꯃ ꯈꯔ ꯊꯛꯆꯟ, ꯉꯔꯪ ꯉꯔꯪ ꯉꯪꯕꯁꯤꯗꯀꯣ, ꯏꯆꯦꯒꯤ ꯊꯪꯅꯕꯗ ꯅꯝꯕꯔ ꯂꯩꯅꯕꯁꯤꯅ ꯍꯥꯏꯔꯛꯑꯦ꯫ ꯏꯆꯦꯒꯤ ꯃꯤꯡꯁꯦ ꯀꯧꯔꯒ, "ꯅꯪ ꯑꯝꯇ ꯊꯣꯛꯎꯔꯣ, ꯑꯁ, ꯃꯥꯏ ꯋꯥꯉꯥꯡ ꯁꯉꯥꯡꯁꯦ ꯑꯩ ꯇꯥꯕꯗ ꯌꯥꯝ ꯍꯩꯅꯗ꯭ꯔꯦ, ꯑꯣꯟꯊꯣꯛꯅ ꯍꯩꯅꯈꯤꯗ꯭ꯔꯦ, ꯅꯪꯅ ꯊꯣꯛꯑꯒ ꯋꯥꯔꯤ ꯑꯝꯇ ꯁꯥꯟꯅꯔꯨꯆꯣꯅ" ꯍꯥꯏꯔꯛꯑꯦ꯫ ꯍꯥꯏꯕꯗꯤ ꯉꯁꯥꯏꯒꯤ, "ꯑꯁ, ꯃꯥꯗꯤ ꯑꯩꯉꯣꯟꯗ ꯆꯦꯜꯂꯨꯔꯕꯅꯤ, ꯑꯩꯉꯣꯟꯗ ꯑꯍꯤꯡ ꯂꯦꯜꯂꯨꯔꯕꯅꯤ, ꯃꯥꯅ ꯂꯩꯁꯥꯕꯤ ꯁꯥꯅꯤꯡꯗꯅ ꯂꯩ, ꯑꯩꯅ ꯇꯧꯕ ꯐꯣꯟ ꯄꯥꯏ", ꯌꯥꯝꯅ ꯃꯊꯣꯡ ꯆꯥꯗꯕ, ꯇꯥꯕꯗ ꯍꯪꯒꯣꯏ ꯇꯨꯀꯠꯆꯕ ꯋꯥꯉꯥꯡ ꯁꯉꯥꯡꯁꯦ ꯉꯥꯡꯕꯖꯥꯠꯅꯦꯕ꯫ ꯃꯤꯗꯨꯗꯤ ꯇꯥꯅꯤꯡꯉꯛꯇ꯭ꯔꯦ꯫ ꯍꯥꯏꯗꯤ, ꯑꯩ ꯑꯃꯅ ꯉꯥꯡꯉꯤꯕ ꯋꯥꯁꯤ ꯇꯥꯕ ꯌꯥꯏ ꯑꯣꯔ ꯌꯥꯗꯦ ꯍꯥꯏꯕꯒꯤ ꯋꯥꯈꯜ ꯐꯥꯎ ꯐꯖꯅ ꯈꯟꯕ ꯉꯝꯗꯕ ꯃꯤꯅꯦꯕꯀꯣ꯫ ꯁꯨꯃꯥꯏꯅ ꯍꯥꯏꯔꯛꯄꯗꯒꯤ ꯏꯆꯦꯁꯤꯁꯨ ꯎꯄꯥꯏ ꯂꯩꯇꯕꯗꯒꯤ ꯃꯥꯁꯦꯀꯣ ꯊꯣꯛꯑꯦ꯫ ꯊꯣꯛꯑꯀꯥꯟꯁꯤꯗ ꯑꯃꯨꯛ ꯅꯨꯄꯥꯁꯤꯅ ꯉꯔꯪ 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 ꯉꯪꯉꯦ, "ꯆꯦꯜꯂꯁꯦ, ꯆꯦꯜꯂꯁꯦ, ꯆꯦꯜꯂꯁꯦꯅ"꯫ ꯑꯗꯒꯤ ꯏꯆꯦꯁꯦ ꯍꯥꯏ, "ꯑꯩ ꯆꯦꯟꯕ ꯉꯝꯈꯤꯔꯣꯏ, ꯍꯧꯖꯤꯛ ꯂꯨꯍꯣꯡꯕ ꯉꯝꯈꯤꯔꯣꯏ, ꯃꯇꯝ ꯈꯔ ꯂꯩꯈꯤꯁꯤꯅ" ꯍꯥꯏ꯫ ꯃꯇꯝꯁꯤꯗ ꯑꯩ ꯃꯐꯝꯗꯤ ꯍꯥꯏꯗꯣꯛꯆꯔꯛꯑꯔꯣꯏꯒꯦꯀꯣ꯫ ꯑꯗ ꯃꯐꯝꯁꯤꯗ ꯑꯩꯈꯣꯏꯒꯤ ꯀꯩꯅꯣ ꯇꯧꯔꯒ ꯂꯩꯖꯕꯅꯦꯕ, ꯆꯥ ꯊꯛꯑ ꯈꯣꯠꯂꯒ ꯂꯩ꯫ ꯅꯨꯄꯥꯁꯦ ꯃꯣꯏ ꯃꯃꯥꯟꯅꯕ ꯑꯅꯤ ꯑꯍꯨꯝ ꯂꯥꯛꯑꯦ ꯍꯥꯏ꯫ ꯂꯥꯛꯑꯒ ꯆꯥ ꯊꯛꯃꯤꯟꯅꯕꯁꯤꯗ ꯋꯥꯔꯤꯁꯦ ꯁꯥꯟꯅꯕꯁꯤꯗꯀꯣ, ꯏꯆꯦꯅ ꯇꯞꯅ ꯏꯪꯅ ꯑꯗꯨꯝ ꯐꯖꯅ ꯉꯥꯡꯉꯤꯅꯦꯕ꯫ ꯑꯗꯨꯒ ꯅꯨꯄꯥꯁꯤꯅꯗꯤꯅꯦ, ꯍꯦꯛꯇ ꯏꯁꯧꯒ ꯂꯥꯡꯈꯠꯇꯅ, "ꯅꯪꯅ ꯄꯥꯝꯃꯤꯁꯦ ꯀꯩꯅꯣ? ꯅꯪ ꯑꯩꯉꯣꯟꯗ ꯆꯦꯜꯂꯕ ꯅꯠꯇ꯭ꯔꯣ?" ꯀꯥꯏ꯫ ꯃꯤꯅ ꯇꯥꯕꯗ ꯅꯨꯡꯉꯥꯏꯇꯕ, ꯑꯗꯒꯤ ꯃꯤꯒꯤ ꯆꯥ ꯊꯛꯐꯝꯒꯤ ꯐꯥꯟ ꯅꯨꯡ ꯊꯥꯗꯅ ꯂꯩꯗꯣ, ꯐꯥꯟꯒꯁꯦ ꯍꯦꯛꯇ ꯑꯩꯈꯣꯏ ꯃꯈꯣꯡ ꯃꯈꯨꯠꯅ ꯀꯥꯎꯕꯤ, ꯃꯤ ꯒ꯭ꯂꯥꯁ ꯅꯨꯡꯒꯥ ꯀꯥꯗꯣ ꯀꯣ, ꯒ꯭ꯂꯥꯁ ꯀꯩꯀꯥꯗꯣ ꯀꯥꯏꯅꯤ ꯈꯣꯠꯅꯤꯒ ꯈꯪꯗꯕꯤ, ꯍꯦꯛꯇ ꯃꯊꯣꯡ ꯃꯔꯝ ꯈꯪꯗꯅ ꯃꯤ ꯍꯣꯇꯦꯜ ꯑꯃꯗ ꯑꯗꯨꯃꯥꯏꯅ ꯆꯥ ꯊꯛꯐꯝ ꯑꯃꯗ ꯑꯗꯨꯃꯥꯏꯅ ꯅꯤꯇꯤ ꯅꯤꯌꯣꯝꯗꯣ ꯃꯥꯒꯤ ꯃꯑꯣꯡ ꯃꯇꯧꯗꯣ ꯌꯥꯝ ꯍꯩꯅꯗꯕ ꯖꯥꯠꯅꯤꯗ꯫ ꯑꯩ ꯗꯨꯀꯥꯟ ꯀꯣ, ꯍꯣꯇꯦꯜꯒꯤ ꯅꯨꯄꯤꯁꯤꯅ ꯑꯃꯨꯛ ꯍꯥꯏꯔꯛꯑꯦꯕꯀꯣ ꯏꯆꯦꯁꯤꯗ, "ꯏꯕꯦꯝꯃ, ꯅꯪ ꯁꯥꯎꯔꯅꯨ, ꯅꯪ ꯑꯇꯣꯞꯄ ꯑꯃꯗ ꯐꯝꯃꯔꯒ ꯋꯥꯔꯤꯗꯣ ꯐꯖꯅ ꯁꯥꯟꯅꯔꯣ, ꯅꯪ ꯑꯩꯒꯤꯁꯤꯗꯤ ꯃꯤ ꯃꯌꯥꯝꯁꯨ ꯆꯪꯉꯛꯄꯅꯤꯅ ꯅꯪ ꯅꯨꯡꯉꯥꯏꯔꯔꯣꯏꯅꯦꯅ" ꯍꯥꯏꯔꯛꯑꯦꯕꯀꯣ꯫ ꯏꯆꯦꯒꯤ ꯃꯇꯧꯗꯨꯁꯨ ꯑꯃꯨꯛ ꯅꯨꯡꯉꯥꯏꯔꯝꯃꯣꯏꯀꯣ, ꯍꯣꯇꯦꯜ ꯐꯝꯃꯤꯕ ꯅꯨꯄꯤꯗꯨꯅ꯫ ꯑꯗꯨꯕꯨ ꯅꯨꯄꯥꯗꯨꯒꯤ ꯃꯑꯣꯡꯗꯣ ꯌꯥꯗꯕꯗꯣ, ꯃꯤꯒꯤ ꯀꯩꯅꯣꯒꯤ ꯍꯣꯇꯦꯜꯒꯤ ꯒ꯭ꯂꯥꯁ ꯀꯩꯅꯣ ꯄꯨꯂꯞ ꯊꯨꯒꯥꯏꯔꯝꯃꯗꯤ ꯀꯃꯥꯏꯅ ꯇꯧꯅꯤ? ꯀꯤꯖꯕꯗꯣ꯫ ꯑꯗꯒꯤ ꯏꯆꯦꯁꯦ ꯎꯄꯥꯏ ꯂꯩꯇꯗꯅ ꯃꯥꯁꯦ ꯂꯥꯛꯑꯦꯀꯣ꯫ ꯉꯁꯥꯏꯒꯤ ꯃꯃꯥꯟꯅꯕꯤ ꯃꯌꯨꯝꯁꯤꯗ ꯊꯩꯔꯦꯕ꯫ ꯊꯩꯕ ꯀꯥꯟꯁꯤꯗ ꯏꯆꯦꯁꯤꯅ, "ꯑꯁ, ꯑꯩꯁꯦ ꯊꯤꯕ ꯈꯪꯗ꯭ꯔꯦ, ꯑꯩ ꯌꯨꯝꯗꯗꯤ ꯌꯧꯔꯒꯦꯗ" ꯍꯥꯏꯅ ꯈꯜꯂꯒ ꯃꯥꯅ ꯃꯃꯥꯟꯅꯕꯤꯁꯤꯗ ꯍꯥꯏꯖꯩ, "ꯑꯩ ꯍꯧꯖꯤꯛꯃꯛ ꯀꯃꯥꯏꯅ ꯑꯃꯨꯛ ꯆꯦꯟꯖꯟꯗꯣꯏꯅꯣ? ꯃꯤꯒꯤ ꯃꯥꯡꯗꯁꯨ ꯐꯖꯗꯦ, ꯑꯩꯁꯦ ꯊꯤꯕ ꯈꯪꯗ꯭ꯔꯦꯅ ꯅꯪ ꯑꯝꯇ ꯍꯥꯏꯕꯤꯌꯣ, ꯑꯗꯨꯒ ꯑꯩꯁꯦ ꯂꯣꯟꯅ ꯆꯠꯈ꯭ꯔꯒꯦꯅ" ꯍꯥꯏ꯫ ꯃꯃꯥꯟꯅꯕꯤꯁꯤꯁꯨ ꯃꯇꯝꯗ ꯍꯣꯏ ꯅ ꯌꯥꯕꯖꯥꯠꯅꯤ꯫ ꯃꯃꯥꯟꯅꯕꯤꯁꯤꯅ ꯊꯤꯐꯝ ꯈꯪꯗ꯭ꯔꯦꯅ ꯍꯥꯏꯔꯨꯔꯕꯖꯥꯠꯅꯦꯕ꯫ ꯑꯗꯩ ꯁꯤꯗꯒꯤ ꯅꯨꯄꯥꯁꯤꯅ ꯃꯤꯒꯤ ꯃꯌꯨꯝꯅꯤ ꯈꯪꯗꯪꯈꯩ ꯍꯦꯛꯇ ꯀꯣꯏꯂꯥꯎ ꯂꯥꯎꯕꯤ, ꯍꯦꯛꯇ ꯃꯆꯤꯟꯒ ꯊꯤꯗꯅ ꯈꯣꯠꯇꯅ ꯁꯞꯇꯁꯦ ꯍꯦꯛꯇ ꯇꯧꯈꯠꯂꯛꯄꯁꯤꯗꯀꯣ, ꯐꯪꯉꯒꯗꯤ ꯍꯦꯛꯇ ꯁꯦꯡꯅ ꯍꯥꯏꯔꯒ ꯅꯪꯁꯦ ꯍꯥꯠꯇꯣꯛꯀꯅꯤ ꯍꯥꯏꯕꯒꯤ ꯃꯑꯣꯡ ꯑꯃꯗ ꯇꯧꯔꯛꯄ ꯅꯨꯄꯥꯁꯤꯅ꯫ ꯁꯤꯒꯤ ꯃꯑꯣꯡꯁꯦ ꯎꯕꯁꯦ ꯏꯆꯦꯁꯦ ꯃꯥꯁꯦ ꯊꯛ ꯊꯛ ꯅꯤꯛꯑꯒ ꯀꯤꯖꯔꯦꯕ꯫ ꯀꯔꯤꯅꯣ ꯑꯩꯒ ꯌꯨꯝ ꯄꯥꯟꯃꯤꯟꯅꯗꯣꯏ ꯅꯨꯄꯥꯁꯤꯅ ꯀꯔꯤꯅꯣ? ꯃꯥꯅ ꯇꯧꯔꯤꯁꯤꯅ ꯀꯔꯤꯅꯣ? ꯏꯆꯦꯁꯦ ꯃꯌꯨꯝꯗ ꯃꯥ ꯉꯝꯅꯕ ꯆꯦꯟꯈꯤꯕꯗꯤ ꯌꯥꯏꯀꯣ, ꯃꯇꯝꯗ ꯆꯦꯟꯈ꯭ꯔꯒ ꯅꯨꯄꯥꯗꯨꯅ ꯃꯌꯨꯝꯗ ꯂꯥꯛꯁꯜꯂꯒ ꯉꯥꯡꯒꯗꯕ ꯋꯥꯉꯥꯡ ꯁꯉꯥꯡ ꯇꯥꯕꯗ ꯍꯪꯒꯣꯏ ꯇꯨꯀꯠꯆꯔꯕ ꯋꯥꯉꯥꯡ ꯁꯉꯥꯡ ꯃꯌꯥꯝꯗꯣ ꯃꯥꯁꯦ ꯀꯤꯖꯕꯗꯒꯤ ꯃꯥꯁꯦ ꯎꯄꯥꯏ ꯂꯩꯃꯟꯗꯗꯅ ꯃꯥꯁꯦ ꯆꯦꯜꯂꯦ꯫ ꯆꯦꯟꯕ ꯍꯥꯏꯗꯣ ꯆꯦꯜꯂꯦꯀꯣ꯫ ꯁꯤꯗꯒꯤ ꯂꯨꯍꯣꯡꯉꯦ, ꯂꯩꯃꯤꯟꯅꯔꯦ꯫ ꯂꯩꯃꯤꯟꯅꯔꯤꯉꯩ ꯃꯇꯝꯁꯤꯗꯀꯣ, ꯅꯨꯄꯥꯁꯦ ꯃꯥꯁꯦ ꯊꯕꯛ ꯁꯨꯕ ꯆꯠꯂꯦꯀꯣ, ꯏꯆꯦꯁꯨ ꯌꯨꯝꯗ ꯑꯗꯨꯝ ꯂꯩ꯫ ꯑꯗꯨꯒ ꯇꯣꯉꯥꯟꯁꯦ ꯃꯣꯏꯁꯦ ꯑꯗꯨꯝ ꯄꯤꯖꯕꯖꯥꯠꯅꯤ ꯅꯧꯅ꯫ ꯇꯣꯉꯥꯟꯅ ꯅꯧꯅ ꯄꯤꯖꯔꯤꯁꯤ ꯃꯔꯝꯁꯤꯅ ꯅꯨꯄꯥꯁꯦ ꯃꯥꯁꯦ ꯃꯀꯣꯛꯁꯦ ꯈꯔ ꯀꯩꯅꯣꯝ ꯇꯧꯋꯦꯕ, ꯉꯥꯡꯅ ꯁꯛꯅꯕꯁꯦ ꯌꯥꯗꯕꯖꯥꯠꯅꯤ꯫ ꯑꯗꯩ ꯃꯃꯥ ꯃꯄꯥ ꯂꯩ ꯅꯨꯄꯥꯁꯤꯒꯤ, ꯃꯃꯥ ꯃꯄꯥꯁꯨ ꯇꯣꯉꯥꯟꯅ ꯏꯟꯊꯣꯔꯛꯄ꯫ "ꯑꯦ, ꯑꯩꯒꯤ ꯏꯆꯥꯁꯦ ꯃꯌꯥꯝꯒ ꯈꯤꯇꯪ ꯃꯥꯟꯅꯗꯦ, ꯃꯀꯣꯛꯁꯦ ꯈꯤꯇꯪ ꯕꯦꯔꯥ ꯂꯩ" ꯍꯥꯏꯔꯒ ꯇꯥꯁꯟ ꯈꯣꯝꯖꯤꯟꯗꯅ, "ꯑꯦ, ꯏꯕꯨꯡꯉꯣ, ꯅꯪꯅ ꯇꯧꯔꯤꯁꯦ ꯁꯤꯅꯤ, ꯏꯃꯧ ꯏꯕꯦꯝꯃ, ꯅꯪ ꯁꯨꯃꯥꯏꯅ ꯂꯩꯌꯨ ꯈꯣꯠꯂꯨ" ꯇꯧꯗ꯭ꯔꯕꯖꯥꯠꯅꯤꯀꯣ꯫ ꯃꯆꯤꯟ ꯃꯅꯥꯎ ꯈꯔ ꯌꯥꯝꯕꯩꯅꯤ ꯈꯪꯗꯦ, ꯑꯃꯩꯅꯤ ꯈꯪꯗꯦ꯫ ꯑꯁ, ꯃꯥꯗꯤ ꯏꯆꯥꯁꯤꯗꯤ ꯄꯨꯔꯥ ꯃꯥꯏꯊꯣꯛꯄ ꯑꯗꯨꯝ ꯃꯇꯨ ꯊꯤꯔꯕꯅꯤꯅ ꯃꯇꯨꯅ ꯑꯗꯨꯝ ꯉꯝꯅꯕ ꯍꯣꯠꯅꯖꯔꯦꯅ ꯏꯟꯊꯣꯔꯛꯑꯕꯀꯣ꯫ ꯃꯊꯣꯡ ꯀꯌꯥ ꯆꯥꯗꯕ, ꯖꯨꯒꯣꯠ ꯋꯥꯏꯔꯣꯡ ꯆꯥꯗꯕꯒ ꯍꯥꯏꯅꯗꯥꯏꯅꯦ, ꯑꯗꯨꯒꯨꯝꯕ ꯏꯃꯨꯡ ꯑꯣꯏꯕꯖꯥꯠꯅꯤ꯫ ꯏꯆꯦꯁꯦ ꯌꯥꯝ ꯋꯥꯅ ꯂꯦꯜꯂꯦꯀꯣ꯫ ꯋꯥꯅ ꯂꯦꯜꯂꯤ ꯃꯔꯝꯁꯤꯅ ꯃꯄꯥꯟ ꯊꯣꯛꯀꯦꯁꯤꯃ ꯁꯨꯡꯌꯥ ꯌꯥꯗꯕ꯫ ꯃꯄꯥꯟ ꯊꯣꯛꯄ ꯍꯥꯏꯕꯗꯤ ꯏꯃꯨꯡꯒꯤ ꯊꯣꯡꯒꯥꯟꯗꯒꯤ ꯀꯩꯗꯒꯤ ꯊꯣꯛꯀꯦ ꯍꯥꯏꯕꯁꯦ ꯁꯨꯡꯌꯥ ꯌꯥꯗꯦ꯫ ꯃꯧ ꯑꯅꯧꯕꯤꯅꯤ, ꯑꯩꯈꯣꯏ ꯂꯩꯀꯥꯏ ꯑꯃꯒꯤ ꯌꯥꯎꯁꯪꯗ ꯆꯥꯛ ꯆꯥꯅꯕ, ꯕꯥꯏ ꯕꯥꯏ ꯅ꯭ꯌꯨ ꯌꯔꯗꯀꯣ, ꯃꯧ ꯁꯛꯈꯪ ꯃꯥꯏꯈꯪꯅꯕꯒꯤ ꯆꯥꯛ ꯆꯥꯅꯕ ꯌꯥꯗꯦ ꯅꯨꯄꯥꯁꯤꯅ꯫ ꯃꯥꯏ ꯃꯤꯠꯀꯣ ꯅꯧꯔꯤꯉꯩꯗ ꯈꯤꯇꯪ ꯀꯦꯅ ꯈꯣꯠꯅ, ꯃꯥ ꯑꯩꯈꯣꯏ ꯅꯥꯇꯣꯟꯗ ꯆꯟꯗꯣꯟ ꯑꯃ, ꯕꯤꯟꯗꯤ ꯑꯃ, ꯃꯤꯠꯇ ꯀꯔꯤ, ꯆꯤꯝꯕꯥꯜꯗ ꯍꯥꯏꯐꯦꯠꯀ ꯂꯤꯞꯁꯇꯤꯛ ꯑꯃ ꯀꯩ ꯑꯃ ꯁꯪꯕꯁꯦ ꯅꯨꯄꯥꯁꯦ ꯍꯦꯛꯇ ꯆꯪꯁꯤꯜꯂꯒ ꯐꯨꯕꯤ, ꯑꯗꯒꯤ ꯃꯃꯥꯏ ꯃꯃꯤꯠ ꯈꯪꯗꯅ ꯊꯥꯖꯤꯟꯕꯤꯀꯣ ꯇꯧꯕ꯫ "ꯅꯪ ꯀꯩꯗꯧꯕꯒꯤ ꯀꯦꯔꯤꯅꯣ? ꯅꯪ ꯀꯅꯥꯒ", ꯁꯦꯡꯅ ꯍꯥꯏꯔꯒ, ꯀꯅꯥꯒ ꯅꯪ ꯋꯥꯍꯩ ꯐꯖꯗꯕ ꯂꯩꯗꯅꯀꯣ, ꯅꯨꯄꯥ ꯑꯇꯣꯞꯄꯒ ꯖꯨꯒꯣꯠ ꯆꯥꯗꯕ ꯊꯕꯛ ꯇꯧꯒꯦ ꯍꯥꯏꯔ, ꯅꯨꯄꯥ ꯑꯇꯣꯞꯄꯒ ꯅꯪ ꯍꯤꯞꯃꯤꯟꯅꯔꯨꯒꯦ ꯍꯥꯏꯔ, ꯅꯪ ꯑꯗꯨꯃꯥꯏꯅ ꯀꯦꯔꯒ ꯂꯩꯔꯤꯁꯦ ꯀꯩꯒꯤꯅꯣ?" ꯍꯦꯛꯇ ꯐꯨꯗꯅ ꯈꯣꯠꯇꯅ ꯇꯧꯕ꯫ ꯏꯆꯦꯁꯦ ꯃꯥꯁꯦ ꯀꯤꯔꯦ꯫ ꯑꯗꯨꯒ ꯃꯥꯒꯤ ꯃꯑꯣꯡ ꯃꯇꯧꯁꯦ ꯃꯥꯁꯦ ꯃꯄꯥꯝꯗꯁꯨ ꯍꯥꯏꯗꯦꯕꯀꯣ꯫ ꯏꯆꯦꯅ ꯌꯥꯝ ꯂꯨꯅ ꯆꯦꯛꯁꯤꯟꯅ ꯈꯟꯖꯕꯁꯦ, ꯅꯨꯄꯤ ꯑꯣꯏꯕꯒꯤꯗꯤ ꯌꯨꯝ ꯄꯥꯜꯂꯒꯗꯤ ꯌꯨꯝ ꯄꯥꯟꯕꯒꯤ ꯃꯐꯝꯁꯦ ꯁꯤꯁꯤꯅ ꯂꯣꯏꯔꯦ, ꯏꯃꯥ ꯏꯄꯥꯗ ꯑꯃꯨꯛ ꯃꯊꯥ ꯁꯥꯍꯟꯕ ꯍꯧꯅꯗꯦꯅ ꯃꯥꯁꯦ ꯈꯟꯖꯕꯤ ꯅꯨꯄꯤꯅꯤ꯫ ꯅꯨꯄꯤ ꯑꯃ ꯑꯣꯏꯕꯒꯤ ꯏꯖꯠꯁꯦ ꯌꯥꯝ ꯐꯖꯅ ꯉꯥꯛꯆꯕꯤ ꯅꯨꯄꯤꯅꯤ꯫ ꯁꯤꯒꯤ ꯃꯑꯣꯡ ꯃꯇꯧꯁꯤꯗ ꯏꯆꯦꯁꯦ ꯅꯨꯡꯉꯥꯏꯔꯛꯇꯦꯕꯀꯣ꯫ ꯃꯥꯁꯦ ꯅꯨꯃꯤꯠꯁꯤꯗ ꯅꯨꯄꯥꯁꯦ ꯎꯅꯕ ꯊꯣꯛꯎꯕꯁꯦ, ꯏꯍꯥꯟ ꯍꯥꯟꯅ ꯁꯛꯈꯪ ꯃꯥꯏꯈꯪꯅꯕꯗꯀꯣ, ꯊꯣꯛꯆꯔꯣꯏꯗꯕꯅꯤ, ꯃꯥ ꯊꯣꯛꯑꯣꯏ ꯊꯣꯛꯑꯣꯏꯅ ꯂꯩꯖꯔꯦ꯫ ꯑꯗ ꯏꯆꯦꯒꯤ ꯃꯃꯥꯁꯤꯒ ꯍꯦꯛ ꯁꯥꯎꯅꯕ, ꯍꯥꯏꯗꯤ ꯏꯆꯦꯒꯤ ꯃꯃꯥꯁꯤꯅ ꯉꯥꯡꯖꯜꯂꯛꯄ, ꯅꯨꯄꯥ ꯀꯣꯏꯌꯨ ꯌꯥꯗꯕꯩꯅꯤ ꯈꯪꯗꯦ, ꯑꯃꯅꯤ ꯈꯪꯗꯦ, ꯉꯥꯡꯖꯜꯂꯛꯄꯁꯦ ꯃꯥꯁꯦ ꯁꯥꯎꯔꯒ ꯐꯨꯛ ꯍꯧꯒꯠꯂꯒ ꯃꯥꯁꯦ ꯅꯨꯄꯥꯁꯦ ꯎꯅꯕ ꯊꯣꯛꯎꯕꯅꯦ ꯃꯃꯥꯟꯅꯕꯤꯒ꯫ ꯁꯤꯗꯒꯤ ꯃꯥꯁꯦ ꯀꯣꯏꯅꯕꯗꯣ ꯀꯣꯏꯅꯈꯤꯕꯅꯦ꯫ "ꯑꯁ, ꯑꯩ ꯎꯅꯕꯁꯦ ꯁꯨꯡꯊꯣꯛ ꯊꯣꯛꯆꯔꯝꯗ꯭ꯔꯁꯨ" ꯀꯥꯏꯅ ꯈꯜꯂꯦ꯫ ꯁꯤꯗꯒꯤ ꯑꯩꯈꯣꯏꯒꯤ ꯃꯇꯝꯒꯤ ꯃꯇꯨꯡ ꯏꯟꯅ ꯏꯆꯦꯁꯦ ꯃꯤꯔꯣꯜꯂꯛꯑꯦꯕꯀꯣ꯫ ꯑꯗꯩ ꯃꯤꯔꯣꯜꯂꯛꯄꯒꯤ ꯍꯛꯆꯥꯡꯁꯦ ꯌꯥꯝ ꯅꯨꯡꯉꯥꯏꯇꯕ ꯃꯇꯝ, ꯃꯁꯥ ꯌꯥꯝ ꯅꯨꯡꯉꯥꯏꯇꯕ ꯃꯇꯝꯁꯦ ꯁ꯭ꯋꯥꯏꯗꯁꯨ ꯑꯗꯨꯝ ꯈꯪꯕꯤꯗꯦ, ꯅꯨꯄꯥꯁꯤꯅ ꯑꯋꯥꯕꯁꯦ ꯎꯕꯤꯗꯦ꯫ ꯃꯥꯅ ꯊꯕꯛ ꯆꯠꯈ꯭ꯔꯅꯤꯀꯣ, ꯆꯠꯈ꯭ꯔꯒ ꯍꯜꯂꯛꯑꯒ ꯊꯣꯛꯄ ꯑꯃ ꯍꯦꯛꯇ ꯇꯧꯕ꯫ ꯑꯗ ꯅꯣꯡꯃ ꯏꯆꯦꯁꯦ ꯃꯥꯁꯦ ꯃꯈꯣꯡꯁꯦ ꯐꯖꯅ ꯍꯥꯝꯊꯕꯖꯥꯠꯅꯤꯀꯣ꯫ ꯑꯩꯈꯣꯏꯒꯤ ꯃꯤꯔꯣꯜꯂꯤꯉꯩ ꯇꯥꯏꯃꯤꯡꯒꯤ ꯍꯛꯆꯥꯡ ꯌꯥꯝ ꯅꯨꯡꯉꯥꯏꯔꯛꯇꯕ ꯇꯥꯏꯃꯤꯡ ꯑꯗꯨꯋꯥꯏꯗꯨꯗ ꯃꯈꯣꯡ ꯍꯥꯝꯊꯃꯟꯗꯅ ꯃꯥꯁꯦ ꯆꯠꯄ ꯐꯥꯎꯕ, ꯈꯣꯡ ꯊꯥꯡꯗꯣꯛꯑꯒ ꯆꯠꯄꯁꯦ ꯉꯝꯗ꯭ꯔꯕ꯫ ꯑꯗꯒꯤ ꯑꯩꯈꯣꯏꯒꯤ ꯆꯥ ꯒꯤꯂꯥꯁ ꯑꯃ ꯂꯣꯜꯂꯒ "ꯁꯦ ꯑꯃ ꯊꯛꯑꯣ" ꯍꯥꯏꯕꯁꯦ ꯄꯤꯕꯤꯅꯕ ꯂꯩꯇꯦ꯫ ꯃꯊꯟꯇ ꯊꯔꯣ ꯃꯥꯔꯣ ꯑꯣꯜꯂꯒ ꯑꯗꯨꯝ ꯈꯥꯡꯉꯦ ꯃꯥꯁꯦ꯫ ꯁꯦ ꯃꯥꯅ ꯃꯄꯨꯔꯣꯏꯕꯅꯤꯅꯀꯣ ꯍꯥꯏꯔꯦ, "ꯑꯩ ꯈꯣꯡ ꯍꯥꯝꯊꯔꯦ, ꯒꯨꯂꯤ ꯑꯝꯇ ꯂꯩꯕꯤꯌꯣꯅ"꯫ ꯍꯣꯏꯅ ꯂꯩꯒꯦꯅ ꯅꯨꯄꯥꯁꯦ ꯃꯥꯁꯦ ꯄꯩꯁꯥ ꯄꯨꯔꯒ ꯊꯣꯛꯈ꯭ꯔꯦ꯫ ꯍꯜꯂꯛꯇꯕꯁꯤꯅ ꯍꯜꯂꯛꯇꯕꯁꯤꯅ ꯏꯆꯦꯁꯦ ꯃꯥꯁꯦ ꯌꯥꯝ ꯋꯥꯅ ꯈꯥꯡꯉꯦꯀꯣ, ꯃꯈꯣꯡ ꯍꯥꯝꯕ ꯑꯃꯨꯛ ꯆꯪ, ꯉꯥꯏꯍꯥꯛ ꯑꯃꯨꯛ ꯍꯤꯞꯊ ꯇꯧꯔꯀꯥꯟꯁꯤꯗ ꯁꯨꯛꯍꯟ ꯍꯜꯂꯛꯇ꯭ꯔꯦꯅ ꯇꯧꯔꯒ ꯉꯁꯥꯏꯒꯤ ꯒꯨꯂꯤ ꯂꯩꯅꯕ ꯄꯩꯁꯥꯁꯤꯅꯀꯣ ꯅꯨꯄꯥꯁꯤꯅ ꯃꯥꯁꯦ ꯌꯨꯁꯦ ꯐꯖꯅ ꯊꯛꯆꯜꯂꯒ ꯂꯥꯛꯑꯕꯖꯥꯠꯅꯤ꯫ ꯊꯛꯆꯜꯂ ꯂꯥꯛꯑꯒ ꯑꯩ ꯅꯨꯄꯤꯁꯦ ꯃꯁꯥ ꯉꯝꯗꯦꯅ ꯈꯟꯕꯒꯤ ꯃꯍꯨꯠꯇ ꯑꯗꯨꯝ ꯆꯒꯠ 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 ꯑꯗꯨꯝ ꯉꯥꯡꯕ꯫ ꯑꯗꯩ ꯆꯒꯠ ꯆꯒꯠ ꯉꯥꯡꯕ ꯌꯥꯕ ꯉꯥꯡꯉꯝꯃꯅꯤ, ꯑꯣꯠꯄ ꯌꯥꯕ ꯑꯣꯠꯂꯝꯃꯅꯤꯀꯣ꯫ ꯇꯨꯝꯈ꯭ꯔꯅꯤ ꯅꯨꯡꯉꯥꯏꯅ꯫ ꯏꯆꯦꯁꯤꯅ ꯃꯥꯁꯦ ꯃꯁꯥꯒ ꯅꯨꯡꯉꯥꯏꯇꯕꯅꯦꯀꯣ, ꯀꯞꯄ ꯀꯞꯄꯒ ꯃꯥꯁꯦ ꯈꯥꯡꯉꯦ꯫ ꯑꯗꯒꯤ ꯃꯄꯥꯝꯗꯒ ꯅꯣꯡ ꯐꯥꯗꯣꯛ ꯆꯠꯄ ꯌꯥꯎꯋꯦꯀꯣ꯫ ꯅꯧꯔꯤꯉꯩ ꯇꯥꯏꯃꯤꯡꯁꯤꯗꯒ ꯆꯠꯂꯤꯉꯩꯁꯤꯗ ꯏꯆꯦꯁꯦ ꯃꯥꯁꯦ ꯑꯩꯈꯣꯏꯒꯤ ꯐꯤ ꯅꯨꯡꯒꯤ ꯀꯔꯕꯥꯔ ꯑꯃ ꯇꯧꯖꯩꯌꯦꯕꯀꯣ꯫ ꯑꯗ ꯀꯔꯕꯥꯔ ꯇꯧꯕꯁꯤꯗ ꯃꯥꯅ ꯃꯄꯥꯝꯗ ꯆꯠꯂꯒ ꯃꯥꯒꯤ ꯍꯥꯟꯅꯗꯒꯤ ꯍꯩꯖꯔꯛꯄ ꯁꯤꯟꯐꯝꯅꯤꯅ ꯃꯄꯥꯝꯂꯣꯝꯗ ꯑꯣꯏꯅ ꯌꯣꯟꯖꯕ꯫ ꯄꯣꯠ ꯊꯥꯗꯣꯛ ꯊꯥꯖꯤꯟ ꯂꯩꯕꯗꯣꯀꯣ, ꯑꯗ ꯂꯂꯣꯟꯕꯤ ꯀꯩꯀꯥ ꯂꯩꯕꯅꯤꯅ ꯃꯥꯅ ꯃꯥꯒꯤ ꯃꯄꯨꯔꯣꯏꯕꯁꯤꯒ ꯆꯠꯂꯒ ꯌꯨꯝꯁꯤꯗ ꯃꯄꯨꯔꯣꯏꯕꯁꯤꯅ "ꯑꯩ ꯂꯩꯍꯧꯒꯦ"ꯅ ꯍꯥꯏ꯫ ꯄꯣꯠ ꯌꯣꯟꯕꯗ ꯅꯨꯄꯥꯗꯤ ꯀꯃꯥꯏꯅ ꯌꯥꯎꯅꯤ? ꯏꯆꯦꯁꯤꯅ ꯆꯠꯈ꯭ꯔꯦꯀꯣ, ꯄꯣꯠ ꯌꯣꯟꯕ ꯆꯠꯂꯦ꯫ ꯑꯗꯨꯒ ꯃꯄꯨꯔꯣꯏꯕꯁꯤꯅ ꯑꯩꯈꯣꯏ ꯃꯄꯥꯝꯁꯤꯗ ꯂꯩꯍꯧꯕ, ꯏꯆꯦꯒꯤ ꯃꯄꯥꯝꯁꯤꯗ ꯂꯩꯍꯧꯔꯦ꯫ ꯂꯩꯍꯧꯔꯀꯥꯟꯁꯤꯗ ꯀꯃꯥꯏꯅ ꯇꯧꯒꯦꯗ, ꯉꯁꯥꯏꯒꯤ ꯏꯆꯦꯒꯤ ꯃꯅꯥꯎꯅꯨꯄꯤꯀꯣ, ꯂꯣꯟ ꯊꯣꯛꯇꯕꯤꯁꯦ, ꯉꯥꯡꯊꯣꯛꯄ ꯉꯝꯗꯕꯤꯁꯦ, ꯁꯤꯁꯤꯅ ꯃꯊꯛꯇ ꯂꯩꯕꯖꯥꯠꯅꯤ ꯃꯥꯒꯤ ꯀꯥꯁꯦ꯫ ꯃꯣꯏꯁꯦ ꯃꯊꯛ ꯃꯈꯥ ꯁꯥꯏ ꯍꯥꯏ ꯏꯆꯦꯍꯣꯏꯒꯤꯁꯦ꯫ ꯂꯩꯍꯧꯔꯒ ꯉꯁꯥꯏꯒꯤ ꯃꯤ ꯂꯩꯇꯕ ꯑꯆꯦꯡꯕ ꯇꯥꯟꯖꯥ ꯌꯦꯡꯕꯖꯥꯠꯅꯦꯕ꯫ ꯁꯤꯒꯤ ꯈꯨꯗꯣꯡꯆꯥꯕꯁꯦ ꯂꯧꯔꯒ ꯍꯧꯖꯤꯛꯀꯤ ꯏꯆꯦꯒꯤ ꯃꯄꯨꯔꯣꯏꯕꯀꯣ, ꯃꯇꯩ ꯇꯥꯔꯦ, ꯏꯆꯦꯒꯤ ꯃꯅꯥꯎꯅꯨꯄꯤꯒꯤꯗꯤ ꯃꯇꯩꯁꯤꯅ ꯀꯥꯁꯤꯗ ꯀꯥꯈꯠꯂꯒ ꯑꯩꯈꯣꯏ ꯋꯥꯁꯨ ꯉꯥꯡꯕ ꯉꯝꯖꯗ꯭ꯔꯤꯕꯤ ꯃꯅꯥꯎꯅꯨꯄꯤꯁꯤꯗ ꯅꯨꯄꯤ ꯑꯣꯏꯕꯤꯒꯤ ꯏꯀꯥꯏ ꯈꯨꯝꯅꯕꯁꯦ ꯂꯧꯕꯤꯔꯕꯖꯥꯠꯅꯦꯕ꯫ ꯁꯤꯗꯩꯁꯤꯗ ꯑꯩꯈꯣꯏꯒꯤ ꯐꯨꯕ ꯆꯩꯕꯒꯤ ꯗꯥꯛꯐꯝ ꯀꯩꯀꯥ ꯇꯥꯕ ꯈꯣꯠꯄꯗꯤ ꯑꯃꯠꯇ ꯂꯩꯇꯦ꯫ ꯑꯗꯨꯒ ꯏꯆꯦꯅꯁꯨ ꯈꯪꯕ ꯁꯨꯡꯉꯝ ꯉꯝꯈꯤꯗ꯭ꯔꯦ꯫ ꯉꯝꯗ꯭ꯔꯦ ꯍꯥꯏꯁꯤꯅ ꯍꯧꯖꯤꯛꯀꯤ ꯃꯅꯥꯎꯅꯨꯄꯤꯁꯦ ꯃꯥꯅ ꯁꯨꯡꯌꯥꯃꯛ ꯌꯥꯗꯕ꯭ꯔꯥ, ꯃꯇꯩꯅ ꯇꯧꯔꯤꯕ ꯊꯕꯛꯁꯦ ꯃꯥꯅ ꯌꯥꯅꯤꯡꯗꯕ꯭ꯔꯥ ꯍꯥꯏꯕꯗꯣ ꯑꯗꯨꯃꯛꯁꯨ ꯐꯣꯡꯗꯣꯔꯛꯇꯦ꯫ ꯍꯣꯏ, ꯋꯥ ꯉꯥꯡꯕꯕꯨꯗꯤ ꯉꯝꯗꯦ, ꯑꯗꯨꯕꯨ ꯏꯪꯒꯤꯠꯅ ꯏꯔꯥꯡꯅ ꯈꯤꯇꯪ ꯄꯤꯕꯁꯨ ꯄꯤꯔꯛꯇꯦ꯫ ꯃꯥ ꯃꯁꯥꯅꯁꯨ ꯌꯥꯅꯤꯡꯅ ꯇꯧꯈꯤꯕ ꯃꯥꯜꯂꯦ ꯍꯥꯏꯕꯀꯣ꯫ ꯍꯥꯏꯗꯤ ꯃꯇꯩ ꯏꯕꯨꯡꯉꯣꯁꯤꯅ ꯀꯔꯝꯕ ꯋꯥꯍꯩꯅ ꯊꯦꯝꯃꯒ, ꯀꯔꯤ ꯋꯥꯍꯩ ꯍꯥꯏꯔꯒ, ꯀꯔꯤ ꯋꯥꯉꯥꯡ ꯉꯥꯡꯉꯒ ꯃꯣꯏꯕꯥꯅꯤ ꯌꯥꯅꯔꯤꯕꯅꯣ? ꯑꯗꯨꯒ ꯁꯦꯡꯅ ꯍꯥꯏꯔꯒ ꯍꯧꯖꯤꯛꯀꯤ ꯃꯅꯥꯎꯅꯨꯄꯤꯁꯦ, ꯍꯣꯏ, ꯃꯥꯁꯨ ꯅꯨꯄꯤꯅꯤ꯫ ꯅꯨꯄꯤ ꯑꯃ ꯑꯣꯏꯕꯒꯤ ꯑꯋꯥꯠꯄ ꯀꯩꯁꯨ ꯂꯩꯕ ꯅꯠꯇꯦ꯫ ꯑꯗꯨꯕꯨ ꯃꯥꯁꯦ ꯅꯨꯄꯥ ꯍꯥꯏꯕꯁꯦ ꯃꯉꯣꯟꯗ ꯀꯅꯥꯝꯇꯅ ꯅꯨꯡꯁꯤ ꯄꯥꯝꯃꯤ ꯍꯥꯏꯕꯁꯤꯗꯤ ꯀꯩꯁꯨ ꯍꯥꯏꯔꯝꯒꯗꯕ ꯃꯥꯟꯗꯦ, ꯃꯄꯥꯟꯁꯨ ꯊꯣꯛꯇ꯭ꯔꯕꯅꯤꯅ꯫ ꯁꯤꯗꯩꯁꯤꯗ ꯃꯥꯒꯤ ꯀꯔꯝꯕ ꯑꯁꯣꯏꯕ ꯋꯥꯈꯜꯂꯣꯟꯀꯣ, ꯁꯤꯗꯁꯨ ꯑꯩꯈꯣꯏ ꯇꯥꯏꯕꯪ ꯃꯤꯑꯣꯏꯕꯅ ꯍꯦꯛꯇ ꯁꯥꯎꯖꯜꯂꯨꯕ ꯌꯥꯕ ꯅꯠꯇꯦꯀꯣ꯫ ꯑꯩꯒꯤ ꯋꯥꯈꯜ ꯑꯃ ꯑꯣꯏꯅ ꯏꯁꯣꯔꯅ ꯄꯤꯊꯣꯔꯛꯄꯤꯗ ꯃꯥꯁꯨ ꯑꯄꯥꯝꯕ ꯀꯜꯂꯛꯄ ꯃꯤꯍꯧꯕꯁꯨ ꯂꯣꯏꯅ ꯐꯥꯎꯔꯝꯒꯅꯦꯕ꯫ ꯁꯤꯗꯩꯁꯤꯗ ꯃꯥꯁꯦ ꯃꯇꯩꯅꯤ ꯑꯗꯨꯅꯤ ꯋꯥꯈꯜꯁꯦ ꯈꯟꯕꯗꯤ ꯉꯝꯃꯝꯒꯅꯤ꯫ ꯑꯗꯨꯒ ꯑꯩꯈꯣꯏꯒꯤ ꯁꯦꯡꯅ ꯍꯥꯏꯔꯒ ꯃꯥ ꯀꯅꯥꯝꯇ ꯂꯣꯏꯅꯗꯕꯗꯒꯤ ꯋꯥꯈꯜꯗꯣ ꯄꯤꯛꯁꯟꯈꯤꯕꯗꯒꯤ ꯃꯇꯩꯁꯤꯒ ꯑꯔꯣꯟꯕ ꯃꯔꯤ ꯊꯝꯃꯝꯒꯗ꯭ꯔꯥ ꯍꯥꯏꯅ ꯆꯤꯡꯅꯩꯀꯣ꯫ ꯁꯨꯃꯥꯏꯅ ꯃꯔꯤꯁꯦ ꯂꯩꯅꯔꯦ꯫ ꯂꯩꯅꯩ ꯍꯥꯏꯕꯁꯦ ꯏꯆꯦꯅ ꯁꯨꯈꯪ ꯈꯪꯗꯦꯕ꯫ ꯈꯪꯗꯕꯅꯤꯅ ꯏꯆꯦꯅ ꯃꯄꯥꯝꯗ ꯆꯠꯄꯗ ꯏꯆꯦꯒꯤ ꯃꯄꯨꯔꯣꯏꯕꯁꯦ ꯍꯦꯛ ꯍꯦꯛ ꯌꯥꯎꯋꯦꯕꯀꯣ꯫ ꯍꯦꯛ ꯍꯦꯛ ꯌꯥꯎꯔꯒ ꯃꯣꯏꯕꯥꯅꯤꯁꯦ ꯁꯨꯝꯕ ꯃꯔꯤꯁꯦ ꯊꯝꯕꯖꯥꯠꯅꯤ꯫ ꯑꯗꯨꯒ ꯏꯆꯦꯅꯁꯨ ꯑꯃꯨꯛ ꯃꯅꯥꯎꯄꯤꯁꯤꯗ, "ꯍꯣꯏ, ꯅꯪ ꯂꯥꯟꯕꯗꯤ ꯅꯠꯇꯦ, ꯅꯇꯩꯅ ꯂꯥꯟꯕꯅꯤ, ꯑꯗꯨꯕꯨ ꯅꯪ ꯏꯆꯦꯗ ꯍꯦꯛ ꯃꯔꯤꯗꯣ ꯊꯝꯕ ꯃꯇꯝꯗ ꯏꯆꯦ ꯏꯪꯒꯤꯠ ꯑꯃꯇꯪ ꯄꯤꯔꯝꯃꯒꯗꯤ ꯏꯆꯦꯅꯁꯨ ꯈꯪꯒꯗꯕ, ꯏꯆꯦꯅꯗꯤ ꯁꯨꯈꯪ ꯈꯪꯈꯤꯗ꯭ꯔꯦꯗꯅꯀꯣ꯫ ꯑꯗꯨꯒ ꯄꯤꯁꯛ ꯄꯤꯛꯂꯤꯉꯩꯗꯒꯤ ꯑꯩꯅ ꯅꯪꯕꯨ ꯏꯆꯥꯗ ꯏꯆꯥꯗꯧꯅ ꯌꯣꯛꯂꯛꯑꯒ ꯅꯪꯅ ꯈꯜꯂꯤꯁꯤꯕꯨ ꯀꯔꯤꯅꯣ ꯍꯥꯏꯕꯒꯤ ꯆꯃꯝꯅꯕ ꯋꯥꯈꯜꯁꯦ ꯃꯥꯁꯦ ꯍꯥꯏꯐꯝ ꯇꯧꯐꯝ ꯑꯃ ꯈꯪꯈꯤꯗꯦꯕꯀꯣ꯫ ꯑꯗꯨꯒ ꯏꯆꯦꯅ ꯃꯤꯔꯣꯜꯂꯤꯉꯩ ꯇꯥꯏꯃꯤꯡ ꯌꯥꯝꯅ ꯋꯥꯔꯕ ꯁꯤꯒꯤ ꯃꯇꯝꯁꯤꯗ ꯍꯥꯏꯗꯣꯔꯛꯄꯅꯦꯕ꯫ ꯏꯆꯦꯁꯦ ꯃꯥꯁꯦ ꯁ꯭ꯋꯥꯏ ꯂꯥꯎꯋꯦꯕꯀꯣ꯫ ꯁꯤꯗꯩꯁꯨ ꯈꯠꯅꯔꯒ ꯆꯩꯅꯔꯒ ꯃꯄꯨꯔꯣꯏꯕꯁꯤꯅ ꯍꯥꯏꯗꯣꯔꯛꯄꯅꯤ꯫ ꯃꯄꯨꯔꯣꯏꯕꯁꯤꯅ ꯍꯥꯏꯗꯣꯔꯛꯇ꯭ꯔꯒꯗꯤ ꯏꯆꯦꯁꯤꯅ ꯃꯥꯒꯤ ꯃꯅꯥꯎꯅꯨꯄꯤꯁꯤꯒ ꯑꯗꯨꯒ ꯃꯥꯒꯤ ꯃꯄꯨꯔꯣꯏꯕꯁꯤꯒ ꯑꯔꯣꯟꯕ ꯃꯔꯤ ꯊꯝꯃꯦ ꯍꯥꯏꯕꯁꯤ ꯃꯥ ꯈꯪꯉꯣꯏꯕ꯫ ꯑꯗꯨꯒ ꯏꯆꯦꯅꯁꯨ ꯃꯅꯥꯎꯅꯨꯄꯤꯅꯦꯅ ꯅꯨꯡꯁꯤꯗꯅ ꯏꯆꯦꯒꯤ ꯅꯥꯛꯇꯁꯨ ꯃꯥꯅ ꯃꯇꯝ ꯈꯔꯒ ꯊꯝꯈꯤꯕꯀꯣ꯫ ꯃꯇꯝ ꯈꯔ ꯊꯝꯈꯤꯕꯗꯁꯨ ꯃꯔꯤꯁꯦ ꯊꯝꯃꯝꯒꯗꯕ ꯃꯥꯜꯂꯦ꯫ ꯏꯆꯦꯗꯤ ꯀꯩꯁꯨ ꯊꯣꯏꯅ ꯈꯟꯖꯜꯂꯨꯗꯕꯗꯣ ꯐꯠꯇꯕ꯫ ꯑꯗꯩ ꯄꯜꯂꯒ ꯎꯁꯤꯠꯇꯅ ꯉꯥꯡꯉꯦꯀꯣ꯫ ꯏꯆꯦꯁꯦ ꯃꯥꯁꯦ ꯌꯥꯝꯅ ꯀꯞꯈꯤ ꯅꯨꯃꯤꯠꯁꯦ꯫ ꯃꯥꯁꯦ "ꯑꯩꯁꯤꯕꯨ ꯍꯤꯡꯉꯕ꯭ꯔꯥ ꯅꯠꯇ꯭ꯔꯒ ꯁꯤꯔꯕ꯭ꯔꯥ? ꯑꯩꯃꯛꯀꯤ ꯏꯄꯨꯔꯣꯏꯕꯅꯀꯣ ꯑꯩꯒꯤ ꯏꯅꯥꯎꯅꯨꯄꯤꯁꯤꯃꯛꯅ"ꯅ ꯃꯥꯁꯦ ꯈꯜꯂꯒ ꯁꯪꯁꯥꯔꯒꯤ ꯈ꯭ꯋꯥꯏꯗꯒꯤ ꯑꯋꯥꯕꯁꯦ ꯃꯥꯁꯦ ꯃꯀꯣꯛꯊꯛꯇ ꯄꯨꯔꯥ ꯍꯩꯊꯔꯕꯒꯤ ꯇꯥꯏꯞꯇ ꯇꯧꯋꯦ꯫ ꯑꯗꯣ ꯃꯥꯅ ꯍꯥꯏꯔꯒꯦꯁꯦ ꯃꯥꯁꯦ ꯀꯤꯔꯦꯕ꯫ ꯀꯤꯕꯒꯤꯗꯤ ꯁꯨꯃꯥꯏꯅ ꯍꯥꯏꯔꯨꯔꯒ ꯀꯃꯥꯏꯅ ꯃꯔꯤꯁꯦ ꯇꯠꯅꯔꯅꯤ, ꯇꯠꯅꯔꯒꯗꯤ ꯀꯃꯥꯏꯅ ꯇꯧꯕ, ꯏꯃꯥ ꯕꯕꯥꯅ ꯈꯪꯉꯛꯑꯒꯅ ꯑꯃꯨꯛ ꯀꯃꯥꯏꯅ ꯇꯧꯕ, ꯑꯗꯒꯤ ꯑꯩꯁꯦ ꯏꯄꯥꯝꯗ ꯍꯜꯂꯒꯦꯀꯣ ꯍꯥꯏꯔꯁꯨ ꯃꯥꯒꯤ ꯉꯁꯥꯏꯒꯤ ꯃꯄꯨꯔꯣꯏꯕꯒꯤ ꯃꯑꯣꯡ ꯃꯇꯧ, ꯁꯥ ꯉꯥꯅ ꯆꯠꯀꯗꯕ ꯂꯤꯆꯠꯀꯤ ꯇꯥꯏꯞꯇ ꯃꯥ ꯄꯨꯔꯥ ꯀꯩꯅꯣꯝꯗ ꯏꯀꯥꯏ ꯈꯪꯗꯕ ꯍꯥꯏꯇꯥꯔꯦꯅꯦ꯫ ꯁꯤꯒꯤ ꯋꯥꯉꯥꯡꯁꯤꯅ ꯋꯥ ꯋꯥ ꯂꯥꯎꯔꯒ ꯑꯩꯒꯤ ꯏꯃꯨꯡꯒꯤ ꯏꯖꯠꯁꯤꯅ ꯀꯃꯥꯏꯅ, ꯑꯗꯩ ꯑꯩꯁꯤ ꯃꯤꯔꯣꯜꯂꯦ, ꯑꯗꯩ ꯑꯉꯥꯡꯁꯤꯅ ꯑꯃꯨꯛ ꯃꯥꯒꯤ ꯂꯥꯏꯕꯛꯁꯤꯅ ꯀꯔꯤ, ꯃꯄꯥ ꯌꯥꯎꯗꯅ ꯑꯩꯅ ꯍꯤꯡꯉꯒꯅ ꯀꯔꯤ, ꯁꯤꯒꯤ ꯋꯥꯈꯜ ꯃꯌꯥꯝꯁꯦ ꯃꯥꯁꯦ ꯑꯍꯤꯡ ꯀꯌꯥ ꯑꯃ ꯇꯨꯝꯗꯦ, ꯆꯥꯒꯅꯤ ꯊꯛꯀꯅꯤ ꯈꯪꯗꯦꯀꯣ꯫ ꯑꯩꯈꯣꯏꯒꯤ ꯃꯁꯥ ꯋꯥꯏ ꯁꯪꯗꯕꯒꯤ ꯋꯥꯔꯤꯉꯩ ꯇꯥꯏꯃꯤꯡꯁꯤꯗ ꯁꯤꯒꯤ ꯋꯥꯈꯜꯁꯤꯅ ꯃꯥꯁꯦ ꯐꯨꯡꯕꯪꯅꯔꯒ ꯃꯥꯁꯦ ꯃꯃꯤꯠꯇꯒꯤ ꯃꯄꯤ ꯇꯥꯅ ꯂꯦꯜꯂꯤꯉꯩꯁꯤꯗ ꯃꯄꯨꯔꯣꯏꯕꯁꯤꯅ ꯑꯃꯨꯛ ꯀꯃꯥꯏꯅ ꯇꯧꯏ, ꯍꯤꯗꯥꯛꯀ ꯊꯛꯆꯟꯗꯅ ꯒꯣ ꯒꯣ ꯅꯥꯈꯣꯔꯒ ꯇꯨꯝꯈꯤꯕ꯫ ꯎꯔ ꯎꯔꯒꯀꯣ ꯃꯄꯨꯔꯣꯏꯕꯒꯤ ꯃꯁꯛꯁꯦ ꯏꯆꯦꯁꯦ ꯍꯪꯒꯣꯏꯕ, ꯇꯨꯀꯠꯆꯕ ꯑꯃ ꯐꯥꯎꯋꯦꯕ꯫ ꯃꯁꯥꯗ ꯌꯥꯝ ꯍꯩꯅꯗꯕꯗꯣ, ꯑꯁ ꯁꯤꯕꯣꯅ ꯍꯥꯏꯕꯒꯤ ꯋꯥꯈꯜꯂꯣꯟ ꯑꯃ ꯄꯣꯛꯑꯦ꯫ ꯍꯥꯏꯕꯗꯅ ꯈꯖꯤꯛꯈꯛꯅꯦ, ꯇꯨꯀꯠꯆꯕ ꯍꯥꯏꯁꯦ ꯀꯌꯥꯃꯨꯛ ꯌꯥꯝ ꯇꯨꯀꯠꯆꯔꯝꯕꯅꯤꯀꯣ꯫ ꯍꯥꯏꯗꯤ ꯍꯥꯏꯈꯤ ꯃꯄꯨꯔꯣꯏꯕꯁꯤꯅ ꯑꯃꯨꯛꯀꯣ ꯏꯆꯦꯅ ꯁꯥꯎꯗꯅ ꯆꯥꯛꯀ ꯆꯥꯗꯗꯅ ꯂꯩꯕ ꯀꯥꯟꯁꯤꯗ "ꯑꯩ ꯂꯥꯜꯂꯦ, ꯁꯣꯏꯈ꯭ꯔꯦ, ꯑꯃꯨꯛ ꯍꯟꯅ ꯇꯧꯔꯔꯣꯏ"ꯅ꯫ ꯑꯗꯨ ꯋꯥꯍꯩꯗꯨꯅ ꯑꯗꯨꯛ ꯐꯠꯇꯕ ꯂꯤꯆꯠꯇꯣ ꯆꯠꯈ꯭ꯔꯒ ꯑꯩ ꯂꯥꯜꯂꯦ, ꯁꯣꯏꯈ꯭ꯔꯦ ꯍꯥꯏꯔꯒ ꯍꯦꯛꯇ ꯌꯥꯕ꯭ꯔꯥ? ꯃꯤꯕꯨ ꯍꯥꯠꯂꯒ ꯑꯩ ꯁꯣꯏꯈ꯭ꯔꯦꯅ ꯌꯥꯕ꯭ꯔꯕ? ꯁꯤꯗꯒꯤ ꯏꯆꯦꯁꯦ ꯃꯄꯥꯝꯁꯤꯗ ꯃꯥꯁꯦ ꯆꯠꯇꯔꯦ꯫ ꯌꯥꯔꯤꯕ ꯃꯈꯩ ꯃꯥꯁꯦ ꯆꯠꯇ꯭ꯔꯦ꯫ ꯆꯠꯄ ꯇꯥꯔꯒꯁꯨꯀꯣ, ꯃꯄꯨꯔꯣꯏꯕꯒꯤ ꯃꯅꯥꯛꯇꯒꯤ ꯃꯥꯁꯦ ꯁꯨꯛꯍꯦꯟ ꯍꯦꯟꯗꯣꯛꯇ꯭ꯔꯦꯕ꯫ ꯅꯣꯡꯃꯁꯨ ꯏꯆꯦꯅ ꯍꯦꯟꯖꯥꯡꯁꯦ ꯁꯧꯒ꯭ꯔꯤꯒ ꯀꯥꯡꯍꯧꯒ ꯉꯧꯕꯖꯥꯠꯅꯤ꯫ ꯑꯗꯩ ꯀꯥꯡꯍꯧꯁꯦ ꯈꯨꯖꯤꯟ ꯈꯨꯅꯥꯡ ꯊꯣꯛꯇꯒꯤ ꯑꯗꯨꯝ ꯍꯩꯗꯣꯛꯈ꯭ꯔꯕ, ꯃꯄꯨꯔꯣꯏꯕꯒꯤ ꯁꯔꯨꯛꯁꯦ꯫ ꯑꯗꯨ ꯍꯩꯗꯣꯛꯈꯤꯕꯗꯒꯤ ꯃꯥꯅ ꯃꯥꯒꯤ ꯁꯔꯨꯛꯁꯦ ꯆꯥꯗꯕꯤꯗ ꯀꯥꯡꯍꯧꯁꯦ ꯈꯥꯛꯑꯕ꯫ ꯀꯥꯡꯍꯧꯁꯤꯅ ꯇꯦꯡꯀꯣꯠ ꯑꯃꯗ ꯈꯥꯛꯆꯕꯖꯥꯠꯅꯤꯗ꯫ ꯁꯤꯗꯒꯤ ꯉꯥꯡꯅꯔꯦ, ꯆꯩꯅꯔꯦꯀꯣ꯫ ꯍꯜꯂꯛꯄꯒ ꯑꯗꯨꯝ ꯏꯆꯦꯁꯤꯗ ꯑꯗꯨꯝ ꯑꯃ ꯅꯠꯇ꯭ꯔ ꯑꯃ ꯑꯗꯨꯝ ꯉꯥꯡꯕꯤꯌꯦꯕ꯫ ꯑꯗꯩ ꯏꯆꯦꯁꯤꯅ ꯀꯔꯤꯝꯇ ꯈꯨꯝꯗ꯭ꯔꯦ, ꯃꯥꯁꯦ ꯀꯤꯗꯅ꯫ ꯁꯤꯗꯒꯤ ꯆꯥꯛꯁꯦ ꯍꯥꯡꯇꯣꯛꯄꯖꯥꯠꯅꯤ ꯃꯄꯨꯔꯣꯏꯕꯁꯤꯅ꯫ "ꯁꯧꯒ꯭ꯔꯤ ꯊꯣꯡꯉꯒ ꯀꯥꯡꯍꯧꯁꯦ ꯉꯧꯗ꯭ꯔꯤꯁꯦ ꯀꯔꯤꯒꯤꯅꯣ?" ꯁꯤꯅꯤ꯫ ꯏꯆꯦꯅ "ꯀꯥꯡꯍꯧꯗꯣ ꯉꯧꯋꯦ, ꯁꯤꯗ ꯍꯥꯞꯄꯅꯦꯅ" ꯍꯥꯏꯕꯁꯤꯐꯥꯎ ꯅꯪꯗꯕꯤꯗ ꯃꯃꯥꯏꯗꯒꯤ ꯃꯃꯤꯠꯇꯒꯤ ꯍꯦꯛꯇ ꯊꯣꯝꯖꯤꯟꯕꯤꯗꯅ ꯃꯅꯥꯀꯣꯡꯗꯩ ꯀꯩꯗꯩ ꯐꯖꯅ ꯐꯨꯔꯕꯖꯥꯠꯅꯦꯕ ꯏꯆꯦꯁꯦ꯫ ꯏꯆꯦꯁꯦ ꯃꯥ ꯊꯔꯣ ꯃꯥꯔꯣ ꯑꯣꯜꯂꯒ ꯈꯥꯡꯉꯦꯀꯣ꯫ ꯃꯥꯁꯦ ꯃꯥꯅ ꯍꯥꯏꯕꯁꯦ ꯇꯥꯕꯤꯗ꯭ꯔꯦ, ꯇꯥꯕꯤꯗꯕ ꯏꯆꯦ ꯁꯥꯎꯅꯤꯡꯕ ꯑꯃ ꯌꯥꯎꯔꯦꯕ꯫ ꯃꯥꯅ ꯆꯥꯒꯗꯕ ꯁꯔꯨꯛ, ꯀꯥꯡꯍꯧ ꯁꯔꯨꯛꯇꯣ ꯃꯄꯨꯔꯣꯏꯕꯒꯤꯅꯦꯅ ꯃꯥ ꯆꯥꯗꯕꯤꯅ ꯈꯥꯛꯑꯦ꯫ ꯈꯥꯛꯑꯕꯗꯨꯃꯛꯇꯗ ꯍꯥꯏꯕ ꯋꯥꯍꯩꯗꯣ ꯅꯪꯗꯕꯤꯗ ꯃꯥꯁꯦ ꯍꯦꯛꯇ ꯐꯨꯔꯛꯄꯗꯨꯗꯤ, ꯑꯣ ꯐꯔꯦ, ꯑꯁꯨꯛ ꯋꯥꯅ ꯍꯤꯡꯒꯗꯕꯒꯤ ꯁꯔꯨꯛꯄꯨꯗꯤ ꯑꯩ ꯁꯤꯖꯈ꯭ꯔꯒꯦꯅ ꯃꯥꯁꯦ ꯐꯦꯅꯥꯏꯜꯁꯦ ꯊꯛꯄꯖꯥꯠꯅꯤꯗ꯫ ꯑꯗꯩ ꯐꯦꯅꯥꯏꯜꯁꯦ ꯊꯛꯄꯁꯤꯗ ꯃꯥꯁꯦ ꯊꯔꯣ ꯃꯥꯔꯣ ꯑꯣꯜꯂꯒ ꯈꯥꯡꯉꯦ꯫ ꯀꯅꯥꯝꯇ ꯆꯪꯉꯛꯇꯦꯀꯣ ꯁꯤꯗꯩꯁꯤꯗ꯫ ꯑꯗꯨꯝ ꯃꯅꯦꯝ ꯃꯀꯨꯁꯨ ꯉꯥꯏꯔꯦ, ꯑꯗꯩ ꯌꯨꯝꯊꯪꯅꯕꯒꯤ ꯂꯩꯃꯤꯟꯅꯔꯤꯕ ꯃꯧꯁꯨ ꯉꯥꯏꯔꯦ, ꯑꯇꯩꯁꯨ ꯉꯥꯏꯔꯦ, ꯃꯕꯣꯛꯇꯨꯁꯨ ꯉꯥꯏꯔꯦ꯫ ꯃꯣꯏꯁꯦ ꯑꯗꯨꯝ ꯍꯥꯏꯔꯞ ꯍꯥꯏꯔꯞ ꯌꯦꯡꯉꯒ ꯂꯩꯕꯗꯣ, "ꯅꯣꯏ ꯌꯨꯝ ꯄꯥꯜꯂꯕꯅꯤ, ꯁꯤꯒꯦꯔꯥ ꯆꯪꯒꯦꯔꯥ ꯅꯣꯏ ꯊꯣꯛꯄ ꯆꯪꯉꯨꯅꯨ" ꯍꯥꯏ꯫ ꯆꯪꯉꯨꯔꯗꯤ ꯁꯤ ꯃꯣꯏꯒꯤ ꯃꯆꯥꯅꯨꯄꯥ ꯇꯥꯔꯦ, ꯃꯀꯣꯛ ꯆꯥꯛꯄꯅꯤ ꯊꯣꯛꯄ ꯉꯥꯡꯉꯛꯀꯅꯤ, ꯃꯣꯏ ꯃꯣꯏ ꯊꯣꯛꯄꯅꯤ ꯀꯥꯏ ꯂꯩꯊꯣꯛꯄꯤꯕꯗꯣ, ꯁꯤꯒꯦꯔꯥ ꯆꯪꯒꯦꯔꯥ ꯂꯩꯌꯣ ꯁꯤꯅꯦꯕ꯫ ꯃꯥꯁꯦ ꯊꯔꯣ ꯃꯥꯔꯣ ꯑꯣꯜꯂꯒ ꯈꯥꯡꯉꯦ꯫ ꯃꯥꯒꯤ ꯆꯩꯅꯥꯁꯦ ꯑꯃꯨꯛ ꯃꯄꯨꯔꯣꯏꯕꯁꯤꯅ ꯌꯦꯡꯕ ꯉꯝꯗ꯭ꯔꯤꯅꯤ ꯈꯪꯗꯦ, ꯑꯗꯒꯤ ꯁꯤꯈꯤꯕ ꯇꯥꯔꯦ ꯈꯟꯕꯅꯤ ꯈꯪꯗꯦ, ꯍꯣꯁꯄꯤꯇꯥꯜꯗ ꯄꯨꯈꯠꯂꯦ꯫ ꯍꯣꯁꯄꯤꯇꯥꯜꯗ ꯄꯨꯈꯠꯂꯦ꯫ ꯏꯆꯦꯁꯦ ꯋꯥꯅ ꯈꯥꯡꯉꯦꯀꯣ꯫ ꯑꯗꯣ ꯄꯨꯔꯥ ꯀꯩꯅꯣꯃꯛꯇꯤ, ꯃꯌꯥꯛ ꯌꯥꯝ ꯀꯟꯕꯃꯛꯇꯤ ꯅꯠꯇꯕꯅꯤ, ꯏꯆꯦ ꯆꯩꯅꯥ ꯈꯔꯗꯤ ꯈꯥꯡꯕ ꯉꯝꯃꯦꯕꯀꯣ꯫ ꯋꯥꯅ ꯈꯥꯡꯉꯤ ꯇꯥꯏꯃꯤꯡꯁꯤ ꯃꯄꯨꯔꯣꯏꯕꯁꯦ ꯑꯃꯨꯛ ꯁꯥꯎꯒꯠꯂꯛꯑꯦꯀꯣ꯫ "ꯀꯩꯗꯧꯕꯩꯅꯣ ꯅꯪꯅ ꯂꯥꯜꯂꯒ, ꯅꯪꯅ ꯉꯥꯡꯉꯦꯀꯣ, ꯅꯪꯅ ꯂꯥꯜꯂꯒ ꯅꯪꯅ ꯁꯣꯏꯔꯒ ꯑꯃꯨꯛ ꯁꯤꯖꯒꯦꯅꯦ ꯊꯛꯏꯗꯣ ꯀꯔꯤꯒꯤꯅꯣꯅ?" ꯏꯆꯦꯒꯤ ꯃꯥꯒꯤ ꯈꯖꯥꯏꯁꯤꯗꯀꯣ, ꯍꯣꯁꯄꯤꯇꯥꯜꯗꯅꯤꯀꯣ, ꯈꯖꯥꯏꯁꯤꯗ ꯈꯨꯄꯥꯛꯁꯦ ꯄꯥꯛ ꯊꯥꯖꯤꯜꯂꯛꯄꯅꯦ꯫ ꯏꯆꯦꯁꯦ ꯃꯥꯁꯦ ꯑꯁ ꯍꯥꯏꯔꯒ ꯃꯥꯁꯦ ꯍꯦꯔꯥ, ꯁꯤꯕꯨ ꯌꯦꯡꯕ ꯍꯧꯗ ꯑꯩ ꯁꯤꯒꯦ ꯁꯤꯖꯈ꯭ꯔꯁꯅꯨ꯫ ꯃꯤꯅꯨꯡꯁꯤ ꯌꯥꯝ ꯂꯩꯇꯕꯗꯣ, ꯃꯤꯔꯛ ꯇꯥꯔꯒ ꯌꯦꯡꯉ ꯍꯣꯁꯄꯤꯇꯥꯜꯁꯦ ꯃꯤ ꯋꯥꯠꯄ ꯅꯠꯇꯦ, ꯑꯗꯨꯒꯤ ꯇꯥꯟꯖꯥꯗꯕꯨ ꯐꯨꯒꯠꯂꯛꯑꯕꯅꯦꯕꯀꯣ꯫ ꯑꯗꯩ ꯀꯩꯅꯣꯝꯃ ꯏꯇꯧ ꯇꯧꯕ ꯍꯥꯏꯇꯥꯔꯦꯅꯦ ꯅꯨꯄꯥꯁꯦ꯫ ꯃꯥꯁꯦ ꯐꯨꯛꯂꯥꯎ ꯍꯧꯒꯠꯂꯒ ꯍꯦꯛꯇ ꯃꯁꯤꯡ ꯈꯥꯝꯃꯒ ꯂꯣꯏꯅ ꯏꯆꯦꯁꯦ ꯍꯜꯂꯛꯑꯦ꯫ ꯃꯥꯁꯦ ꯆꯠꯇ꯭ꯔꯦꯕꯀꯣ꯫ ꯆꯠꯇ꯭ꯔ ꯃꯥꯁꯦ ꯌꯨꯝꯗ ꯂꯩꯔꯦꯀꯣ꯫ ꯑꯗꯒꯤ ꯉꯁꯥꯏꯒꯤ ꯊꯛꯆꯜꯂꯨꯕꯅꯤꯅ ꯃꯥꯁꯦ ꯋꯥꯗꯤ ꯋꯥꯔꯦꯀꯣ꯫ ꯁꯤꯃꯛꯇꯤ ꯁꯤꯗꯦ ꯇꯁꯦꯡꯅ꯫ ꯐꯦꯅꯥꯏꯜꯁꯤꯗꯤ ꯀꯩꯔꯨꯝꯗ ꯀꯩꯗ ꯍꯥꯏꯐꯦꯠ ꯆꯥꯏꯅꯕ ꯈꯣꯠꯅꯕ ꯍꯥꯏꯗꯣ ꯑꯣꯏꯕꯅꯤꯅ ꯃꯌꯥꯛꯇꯣ ꯌꯥꯝ ꯀꯟꯗꯕ ꯑꯣꯏꯕꯖꯥꯠꯅꯤꯀꯣ꯫ ꯑꯗꯨꯃꯛꯄꯨ ꯆꯥꯕ ꯌꯥꯗꯕ, ꯁꯤꯖꯤꯟꯅꯕ ꯌꯥꯗꯕ ꯄꯣꯠ ꯑꯃ ꯆꯈꯥꯎ ꯃꯅꯨꯡꯗ ꯂꯩꯕ ꯍꯥꯏꯁꯦ ꯀꯌꯥꯝ ꯅꯨꯡꯉꯥꯏꯔꯝꯗꯣꯏꯅꯣꯕ? ꯑꯣꯟꯅ ꯊꯣꯏꯅ ꯈꯥꯡꯉꯦꯀꯣ ꯃꯥꯁꯦ ꯐꯃꯨꯡꯁꯤꯗ꯫ ꯁꯤꯗꯩꯁꯤꯗ ꯑꯃꯨꯛ ꯀꯔꯤ ꯑꯃꯨꯛ ꯍꯥꯏ, ꯃꯕꯣꯛꯍꯣꯏꯁꯤꯅ ꯐꯦꯅꯥꯏꯜꯁꯦ ꯊꯛꯁꯨ ꯊꯛꯆꯅ, ꯊꯛꯆꯟꯅꯗꯅ, ꯇꯧꯁꯟꯅꯗꯅ ꯈꯗ꯭ꯔꯛ ꯃꯗ꯭ꯔꯛ ꯇꯧꯔꯤꯅꯤ꯫ ꯑꯩ ꯐꯦꯅꯥꯏꯜꯗꯣ ꯊꯛꯑꯒ ꯁꯨꯃꯥꯏꯅ ꯂꯩꯕ ꯉꯝꯒꯗꯕ ꯅꯠꯇꯦ ꯀꯥꯏꯅꯒ ꯑꯃꯨꯛ ꯉꯥꯡꯕꯤꯔꯦꯀꯣ꯫ ꯃꯥꯅ ꯁꯣꯝ ꯅꯥꯀꯟꯗ ꯉꯁꯥꯏꯒꯤ ꯐꯨꯔꯛꯄꯒꯤ ꯁꯥꯎꯔꯒ ꯃꯥꯁꯦ ꯅꯨꯡꯉꯥꯏꯃꯟꯗꯗꯅ ꯃꯥꯁꯦ ꯍꯜꯂꯛꯈꯤꯕꯅꯦꯕ꯫ ꯀꯌꯥꯃꯨꯛ ꯌꯥꯝꯅ ꯆꯥꯛꯑꯕꯅꯣ ꯌꯦꯡꯉꯨ ꯃꯤꯑꯣꯏꯕꯒꯤ ꯊꯃꯣꯏꯁꯦ꯫ ꯁꯤ ꯃꯥꯁꯦ ꯃꯥꯒꯤ ꯃꯅꯦ ꯑꯃ ꯂꯩ ꯍꯥꯏꯀꯣ, ꯏꯆꯦꯒꯤ ꯃꯅꯦ ꯑꯃ ꯊꯣꯛꯄꯁꯦ ꯁꯦꯜ ꯍꯪꯕ ꯆꯠꯂꯨꯕ, ꯁꯦꯜ ꯍꯪꯉꯤꯁꯤꯅ ꯃꯥ ꯃꯁꯥꯗꯤ ꯌꯦꯡꯗꯕ ꯌꯥꯗꯦ, ꯆꯩꯅꯥꯜꯗꯤ ꯃꯁꯥ ꯈꯪꯅ ꯈꯪꯕꯅꯤꯅ ꯃꯥꯁꯦ ꯆꯠꯂꯦ ꯒꯥꯔꯤ ꯇꯣꯡꯕꯗꯅꯀꯣ, ꯈꯤꯇꯪ ꯑꯃꯨꯛ ꯐꯀꯣ, ꯑꯗꯩ ꯌꯧꯔꯒ ꯃꯥꯁꯦ ꯌꯧꯗꯪ ꯌꯧꯔꯗꯤꯅ ꯌꯧꯔꯒ ꯄꯩꯁꯥꯁꯦ ꯄꯤꯔꯦ ꯃꯅꯦꯁꯤꯅ꯫ ꯑꯗꯨꯒ "ꯉꯝꯒꯗ꯭ꯔꯥ ꯅꯪꯕꯨ ꯆꯠꯄ?" ꯍꯥꯏ꯫ "ꯏꯅꯦ, ꯉꯝꯅꯤ" ꯁꯤꯅꯤ꯫ ꯂꯥꯛꯄꯗꯤ ꯉꯝꯃꯒ ꯍꯜꯂꯛꯄꯗꯤ ꯀꯩꯗꯧꯕꯩ ꯉꯝꯃꯣꯏꯗꯣꯏꯅꯣ ꯁꯤꯅꯤ ꯃꯥꯅ ꯈꯜꯂꯤ꯫ ꯍꯧꯒꯠꯄꯁꯦ ꯁꯨꯡꯉꯝ ꯉꯝꯗ꯭ꯔ ꯃꯥꯁꯦ ꯄꯗ꯭ꯔꯥꯛ ꯄꯗ꯭ꯔꯥꯛ ꯇꯥꯔꯕ꯫ ꯃꯥꯏ ꯃꯑꯣꯡꯁꯦ ꯃꯅꯦꯁꯤꯅ ꯌꯦꯡꯕ ꯉꯝꯗꯗꯅ ꯃꯥꯁꯦ ꯔꯤꯝꯁꯇ ꯄꯨꯈꯠꯂꯦꯀꯣ ꯏꯆꯦꯁꯦ꯫ ꯔꯤꯝꯁꯇ ꯄꯨꯈꯠꯂꯒ ꯅꯨꯃꯤꯠ ꯅꯤꯅꯤ ꯍꯨꯝꯅꯤꯃꯨꯛ ꯃꯥꯁꯦ ꯗ꯭ꯔꯤꯞ ꯌꯥꯜꯂꯒ ꯂꯩꯔꯦ꯫ ꯁꯤꯗꯒꯤ ꯑꯅꯥꯕꯁꯦ ꯐꯒꯠꯂꯛꯑꯦ ꯃꯥꯁꯦ ꯇꯞꯅ ꯇꯞꯅ꯫ ꯑꯉꯥꯡ ꯄꯣꯛꯄ ꯀꯨꯏꯗ꯭ꯔꯤꯉꯩꯀꯣ, ꯏꯒ ꯅꯧꯔꯤꯉꯩ ꯇꯥꯏꯃꯤꯡꯁꯤꯗꯒ ꯑꯩꯈꯣꯏꯒꯤ ꯈꯖꯥꯏ ꯍꯥꯏꯗꯣꯏꯔꯥ, ꯑꯩꯈꯣꯏ ꯅꯥꯀꯣꯡꯒ ꯄꯥꯟꯅꯅ ꯄꯪꯊꯥ ꯊꯥꯖꯟꯕꯤ, ꯀꯣꯛꯇꯒ ꯄꯪꯊꯥꯗ ꯊꯥꯖꯟꯕꯤꯕꯗꯩꯀꯣ, ꯏꯆꯦꯁꯦ ꯍꯧꯖꯤꯛꯁꯦ ꯃꯥꯁꯦ ꯃꯤ ꯑꯃꯒ ꯃꯥꯌꯣꯛꯅꯔꯒ ꯋꯥꯔꯤ ꯁꯥꯟꯅꯕꯗꯤ ꯃꯥꯁꯦ ꯇꯥꯏꯌꯦꯕ, ꯑꯗꯨꯒ ꯃꯤꯅ ꯅꯥꯀꯟ ꯍꯥꯏꯐꯦꯠ ꯑꯣꯟꯊꯣꯛꯈ꯭ꯔꯒꯅꯦ, ꯀꯧꯔꯛꯄ, ꯉꯥꯡꯉꯛꯄ, ꯃꯤꯅ ꯅꯥꯁꯣꯟꯅꯅ ꯍꯥꯏꯕ, ꯑꯗꯩ ꯀꯟꯅ ꯉꯥꯡꯉꯛꯄ ꯑꯣꯏꯔꯁꯨ ꯃꯥ ꯇꯥꯗꯦ꯫ ꯇꯁꯦꯡꯅ ꯃꯥꯁꯦ ꯅꯥꯁꯦ ꯄꯪꯉꯦꯕ꯫ ꯐꯨꯖꯟꯈꯤꯕ ꯃꯌꯥꯝꯗꯨꯅ ꯉꯥꯏꯍꯥꯛꯇꯦ ꯉꯥꯏꯍꯥꯛꯇꯦ ꯁꯨꯝ ꯐꯨꯖꯜꯂꯛꯑꯕꯅꯤꯅ ꯄꯨꯔꯥ ꯅꯥꯀꯣꯡꯁꯦ ꯇꯥꯏꯅꯕꯖꯥꯠꯅꯤ꯫ ꯆꯦꯡ ꯆꯥꯛꯁꯦ ꯑꯌꯥꯝꯕ ꯃꯇꯝꯗ ꯏꯆꯦꯒꯤ ꯃꯄꯥꯝꯗꯒꯤ ꯂꯧꯔꯒ ꯆꯥꯔꯒ ꯁꯤꯖꯤꯟꯅꯔꯦꯀꯣ꯫ ꯃꯄꯨꯔꯣꯏꯕꯁꯤꯅ ꯊꯕꯛꯁꯦ ꯆꯠꯂꯦ, ꯆꯠꯂꯒ ꯁꯦꯜꯁꯤꯅ ꯐꯪꯕꯁꯤꯡꯁꯤꯅ ꯌꯨ ꯊꯛꯇꯣꯛꯇꯅ ꯍꯤꯗꯥꯛ ꯉꯥꯎꯊꯣꯛꯇꯅ ꯅ ꯆꯥꯊꯣꯛꯇꯅ ꯂꯩꯔꯕꯅꯤꯅ ꯄꯩꯁꯥ ꯂꯩꯇꯕꯅꯤꯅ ꯏꯆꯦꯅꯁꯨ ꯃꯥꯅ ꯁꯦꯜ ꯊꯣꯛꯄ ꯊꯕꯛꯇꯣ ꯁꯨꯒꯦꯗꯣ ꯌꯥꯗꯦ꯫ ꯍꯦꯛ ꯁꯨꯔꯨꯔꯒꯅ ꯆꯩꯕ ꯉꯥꯡꯕꯁꯦ ꯌꯥꯝ ꯇꯧꯋꯦꯕ꯫ ꯀꯃꯥꯏꯅ ꯆꯩꯒꯦꯗꯀꯣ, ꯅꯨꯄꯥ ꯀꯅꯥꯒ ꯑꯍꯤꯡ ꯌꯥꯔꯦꯛꯎꯔꯒ, ꯅꯨꯄꯥ ꯀꯅꯥꯒ ꯐꯠꯇꯕ ꯂꯤꯆꯠ ꯆꯠꯂꯨꯔꯒ ꯇꯥꯜꯂꯛꯄ ꯁꯦꯟꯅꯅꯣ ꯅꯪꯅ ꯑꯩꯒꯤ ꯃꯇꯦꯡ ꯄꯥꯡꯗꯣꯏꯁꯦ ꯀꯥꯏ꯫ ꯁꯤꯒꯤ ꯋꯥꯉꯥꯡꯁꯥꯡꯁꯦ ꯉꯥꯡꯕꯁꯦ ꯏꯆꯦꯁꯦ ꯃꯥꯁꯦ ꯁꯤꯟꯐꯝ ꯑꯃ ꯄꯥꯏꯔꯁꯨ ꯑꯃ ꯄꯥꯏꯔꯁꯨ ꯃꯥꯁꯦ ꯀꯤꯖꯕꯗꯣ, ꯑꯗꯨꯅ ꯏꯃꯨꯡꯗ ꯍꯦꯟꯗꯣꯛꯇ꯭ꯔꯦꯅ꯫ ꯆꯥꯗ ꯌꯥꯗꯦ, ꯊꯛꯇ ꯌꯥꯗꯦ, ꯃꯄꯥꯝꯗꯒꯤ ꯂꯧꯔꯦꯀꯣ꯫ ꯃꯄꯥꯝꯗꯒꯤ ꯂꯧꯕꯁꯤꯅ "ꯂꯧꯔꯨꯅꯨ, ꯅꯄꯥꯝꯗꯒꯤ ꯀꯩꯗꯧꯕꯒꯤ ꯂꯧꯔꯤꯅꯣ?" ꯀꯥꯏ ꯑꯗꯨꯁꯨ ꯆꯩꯕ꯫ "ꯅꯪꯉꯣꯟꯗ ꯀꯅꯥꯅ ꯂꯧꯕꯤꯌꯨ ꯍꯥꯏꯒꯦ?" ꯀꯥꯏꯅ ꯋꯥꯉꯥꯡ ꯁꯉꯥꯡꯁꯦ ꯉꯥꯡꯕ꯫ ꯏꯆꯦꯁꯨ ꯃꯤꯑꯣꯏꯕꯅꯤꯅꯀꯣ, ꯃꯥ ꯁꯥꯎꯅꯤꯡꯉꯦ꯫ ꯁꯥꯎꯅꯤꯡꯕꯗꯤ ꯃꯥꯅ ꯆꯦꯡꯐꯨꯗꯩ ꯆꯦꯡꯁꯦ ꯂꯣꯏ ꯍꯩꯗꯣꯛꯄꯅꯤ ꯂꯩꯕꯥꯛꯁꯤꯗ꯫ "ꯄꯣꯔꯛꯑꯣ, ꯆꯦꯡꯗꯨ ꯄꯣꯔꯛꯑꯣ, ꯅꯪ ꯋꯥꯠꯂꯛꯑꯣ, ꯑꯩ ꯊꯣꯡꯉꯒꯦ" ꯁꯤꯅꯤ ꯏꯆꯦꯅ ꯍꯥꯏꯔꯤꯁꯦ꯫ ꯏꯄꯥꯝꯗꯒꯤ ꯄꯨꯔꯛꯇ꯭ꯔꯗꯤ ꯀꯗꯥꯏꯗꯒꯤ ꯆꯥꯔꯨꯗꯣꯔꯤꯒꯦ? ꯑꯩꯅ ꯊꯕꯛ ꯁꯨꯒꯦ ꯍꯥꯏꯕꯁꯨ ꯌꯥꯗꯦ, ꯃꯄꯥꯟ ꯊꯣꯛꯑꯒ ꯁꯦꯟ ꯇꯥꯟꯒꯦ ꯍꯥꯏꯕꯁꯨ ꯌꯥꯗꯦ, ꯆꯠꯀꯦ ꯍꯥꯏꯕꯁꯨ ꯌꯥꯗꯦ꯫ ꯑꯗꯨꯒ ꯅꯪꯅ ꯉꯥꯡꯉꯤꯗꯣ ꯀꯔꯤꯅꯣ ꯍꯥꯏ ꯀꯥꯟꯗ, "ꯂꯩꯔꯀꯥꯟꯗ ꯊꯣꯡꯉꯨ" ꯁꯤꯅꯤ ꯑꯃꯨꯛ ꯈꯨꯝꯃꯛꯏꯁꯦ꯫ ꯄ꯭ꯔꯣꯛ ꯄ꯭ꯔꯣꯛ ꯆꯥꯛꯄꯤꯗꯨꯅꯦꯕꯀꯣ ꯏꯆꯦꯁꯤꯅ ꯇꯧꯔꯤꯁꯦ꯫ ꯑꯗꯨꯒ ꯃꯔꯨꯞ ꯊꯥꯡꯅꯤꯅ ꯊꯝꯕ ꯄꯩꯁꯥꯁꯦ, ꯍꯌꯦꯡꯁꯦ ꯃꯔꯨꯞꯅꯦꯕ, ꯉꯁꯤꯁꯦ ꯍꯦꯟꯖꯥꯡ ꯑꯍꯥꯎꯕ ꯆꯥꯊꯣꯛꯀꯅꯦꯕ, ꯌꯦꯟ ꯊꯣꯡꯕ ꯑꯣꯏꯔꯣ, ꯉꯥ ꯊꯣꯡꯕ ꯑꯣꯏꯔꯣ, ꯆꯥꯊꯣꯛꯇꯣꯏꯅꯦꯕ꯫ ꯑꯗꯨꯒ ꯂꯩꯇ꯭ꯔꯒꯅ ꯅꯪ ꯍꯪꯉꯨꯆꯣ ꯁꯤꯅꯦꯕ꯫ ꯑꯗꯩ ꯍꯪꯉꯨꯔꯅꯤꯗꯅ, ꯄꯣꯔꯛꯑꯅꯤ꯫ ꯏꯆꯦꯁꯦ ꯍꯞꯇꯥꯒꯤ ꯁꯦꯜ ꯍꯨꯟꯕꯤ ꯀꯩꯀꯥꯁꯨ ꯃꯥꯁꯦ ꯂꯧꯋꯦ ꯍꯥꯏꯕꯀꯣ꯫ ꯂꯧꯔꯒ ꯄꯩꯁꯥꯁꯦ ꯁꯤꯟꯅꯔꯅꯤꯗꯅ, "ꯀꯗꯥꯏꯗꯩ ꯄꯩꯁꯥꯅꯣ? ꯀꯅꯥꯒ ꯑꯣꯛꯇꯕ ꯂꯤꯆꯠ ꯆꯠꯂꯨꯏ? ꯅꯪꯅ ꯑꯣꯛꯇꯕ ꯂꯤꯆꯠ ꯆꯠꯅꯤꯡꯉꯒꯗꯤ ꯁ꯭ꯋꯥꯏꯗ ꯆꯠꯄꯤꯔꯅꯨꯋꯣ, ꯅꯄꯥꯝꯗ ꯆꯠꯂꯒ, ꯅꯄꯥꯝꯗꯒꯤ ꯆꯠꯂꯒ ꯑꯣꯛꯇꯕ ꯂꯤꯆꯠꯇꯣ ꯆꯠꯂꯨꯔꯣ, ꯑꯩꯒꯤ ꯏꯃꯨꯡꯁꯤꯗ ꯆꯠꯄꯤꯔꯅꯨꯅ"꯫ ꯁꯤꯒꯤ ꯋꯥꯉꯥꯡ ꯁꯉꯥꯡꯁꯦ ꯑꯃꯨꯛ ꯉꯥꯡꯕ꯫ ꯏꯆꯦꯁꯤꯒꯤ ꯑꯋꯥꯕ ꯈꯠꯅ ꯆꯩꯅꯕ ꯃꯇꯧꯁꯤꯗꯀꯣ, ꯑꯗꯩ ꯃꯈꯨꯔꯥ ꯃꯇꯣꯟ ꯍꯥꯏꯇꯥꯔꯦꯅꯦ, ꯑꯩꯈꯣꯏ ꯅꯨꯄꯥ ꯃꯌꯨꯝꯁꯤꯒꯤꯀꯣ, ꯏꯆꯦꯒꯤ ꯃꯄꯨꯔꯣꯏꯕꯁꯤꯅ ꯃꯇꯦꯡ ꯈꯔ ꯄꯥꯡꯕꯤꯕꯗꯁꯨꯅꯦ, ꯅꯨꯄꯥꯁꯤꯅ ꯍꯦꯛꯇ ꯉꯥꯡꯕ, "ꯅꯣꯏꯅ ꯑꯩꯈꯣꯏ ꯏꯃꯨꯡꯗ ꯃꯇꯦꯡ ꯄꯥꯡꯉꯛꯏꯁꯦ ꯅꯣꯏꯅ ꯑꯩ ꯅꯨꯄꯤꯁꯦ ꯌꯣꯟꯊꯣꯛꯀꯦ ꯍꯥꯏꯔꯅ"꯫ ꯑꯗꯨꯅ ꯃꯇꯦꯡ ꯄꯥꯡꯕꯁꯨ ꯇꯟꯕꯩ ꯑꯗꯨꯝ ꯄꯥꯡꯉꯛꯇꯕ꯫ ꯏꯆꯦꯅ ꯑꯉꯥꯡ ꯎꯅꯕꯗ ꯆꯪꯈꯤꯕ ꯁꯦꯜꯁꯤꯡꯁꯦ, ꯃꯆꯥ ꯄꯣꯛꯄꯗ ꯆꯪꯉꯤꯕ ꯁꯦꯜꯁꯤꯡꯁꯦ ꯄꯜꯂ ꯄꯜꯂꯒ ꯌꯥꯝ ꯉꯥꯡꯉꯦ ꯃꯥꯒꯤ ꯃꯄꯨꯔꯣꯏꯕꯁꯤꯅ꯫ "ꯅꯣꯏ ꯅꯄꯥꯝꯅ ꯀꯔꯤ ꯁꯦꯟ ꯄꯨꯊꯣꯔꯛꯏ, ꯃꯣꯏꯅ ꯀꯔꯤ ꯃꯇꯦꯡ ꯄꯥꯡꯕꯤꯔꯛꯏ" ꯀꯥꯏ ꯄꯜꯂ ꯉꯥꯡ꯫ ꯉꯁꯥꯏ ꯆꯦꯡ ꯆꯥꯛꯀ ꯄꯤꯔꯛꯇꯅ, ꯑꯗꯒꯤ ꯇꯧꯔꯤ ꯃꯌꯥꯝꯗꯨꯗꯤ ꯀꯩꯝꯇ ꯃꯅꯥ ꯊꯥꯗꯦꯀꯣ꯫ ꯅꯠꯇꯦ, ꯁꯤꯕꯨ ꯍꯥꯏꯕ ꯌꯥꯔꯤꯕ ꯋꯥꯔ ꯍꯥꯏꯕꯅꯤꯗ꯫ ꯅꯪ ꯅꯆꯥ ꯄꯣꯛꯑꯒ ꯃꯤ ꯃꯄꯥꯝꯗꯩ ꯄꯩꯁꯥ ꯂꯧꯒꯦ, ꯃꯤ ꯃꯄꯥꯝꯗ ꯅꯪ ꯅꯆꯥ ꯄꯣꯛꯑꯣ, ꯄꯣꯛꯑꯣ, ꯑꯩꯈꯣꯏ ꯄꯩꯁꯥ ꯄꯤꯔꯛꯀꯦ ꯀꯥꯏꯅꯒ ꯍꯥꯏꯅꯕ ꯀꯅꯥ ꯂꯩꯒꯦꯕ? ꯑꯗꯣ ꯃꯥꯗꯤ ꯅꯄꯥꯝꯗꯩ ꯄꯩꯁꯥ ꯄꯤꯔꯛꯇꯦꯅ ꯁꯥꯎꯋꯦ꯫ ꯑꯗꯒꯤ ꯃꯩꯅꯤꯡ ꯀꯨꯝꯃꯤꯉꯩ ꯃꯇꯝꯁꯤꯗꯁꯨꯀꯣ, ꯁꯦꯕꯥꯒ ꯏꯟꯊꯤ ꯅꯨꯡꯉꯥꯏꯅ ꯇꯧꯕꯤꯕ ꯅꯠꯇꯦ꯫ ꯄꯥꯛ ꯀꯪꯖꯥꯏ ꯄꯨꯡꯖꯥꯏꯗꯅꯤ ꯏꯆꯦꯁꯤꯅ ꯃꯥ ꯃꯊꯟꯇ ꯑꯗꯨꯝ ꯉꯝꯅ ꯉꯝꯅ ꯉꯝꯅꯕ ꯍꯣꯠꯅꯖꯔꯛꯄ꯫ ꯊꯕꯛ ꯆꯠꯈ꯭ꯔꯅꯦꯅ ꯆꯠꯈ꯭ꯔꯅꯦꯕ, ꯍꯔꯥꯎ ꯍꯔꯥꯎꯅ ꯊꯕꯛꯁꯦ ꯆꯠꯈ꯭ꯔꯅꯦꯕꯀꯣ꯫ ꯍꯜꯂꯛꯑꯒ ꯊꯕꯛ ꯃꯐꯝꯗꯩ ꯁꯥꯎꯅꯕꯅꯤ ꯈꯪꯗꯦ, ꯑꯃꯅꯤ ꯈꯪꯗꯦ, ꯍꯜꯂꯛꯑꯕ ꯏꯆꯦꯁꯤꯗꯅꯦ ꯐꯨꯕꯤꯗꯣꯏꯕ꯫ ꯃꯈꯧꯔꯤ ꯃꯦꯠꯄꯅꯤ ꯈꯪꯗꯦ, ꯑꯗꯒꯤ ꯏꯁꯤꯡꯁꯤꯗ ꯑꯗꯨꯝ ꯃꯃꯥꯏ ꯂꯨꯞꯁꯟꯕꯤꯕꯅꯤ ꯈꯪꯗꯦ, ꯕꯥꯔꯇꯤꯟꯅ ꯊꯥꯕꯅꯤ ꯈꯪꯗꯦ, ꯑꯄꯥꯏ ꯑꯄꯥꯏ ꯄꯣꯠꯅ ꯑꯗꯨꯝ ꯄꯪꯊꯥꯗ ꯊꯥꯕꯤꯕ꯫ ꯉꯁꯥꯏꯒꯤ ꯐꯦꯅꯥꯏꯜ ꯀꯩꯀꯥ ꯊꯛꯆꯤꯟꯈꯤꯕꯅꯤꯅ ꯆꯈꯥꯎꯁꯤꯗꯤ ꯑꯗꯨꯝ ꯁꯣꯛꯑꯦꯗꯅꯀꯣ꯫ ꯑꯗꯩ ꯆꯥꯕ ꯊꯛꯄ ꯃꯇꯝꯒ ꯅꯥꯏꯗꯕꯒ, ꯁꯤꯗꯒꯤ ꯏꯆꯦꯁꯦ ꯃꯥꯁꯦ ꯊꯥꯖꯤꯟ ꯆꯥꯛꯄꯁꯦ ꯍꯦꯛ ꯍꯧꯕꯖꯥꯠꯅꯤ꯫ ꯑꯩ ꯊꯥꯖꯤꯟ ꯆꯥꯛꯄꯁꯦ ꯃꯥꯁꯦ ꯑꯌꯨꯛꯇꯒꯤ ꯆꯥꯛꯈꯠꯂꯕ, ꯑꯌꯨꯛꯀꯤ ꯄꯨꯡ 7:30ꯁꯤꯗꯒꯤꯅ ꯄꯨꯡ 12 ꯐꯥꯎꯁꯦ ꯃꯥꯁꯦ ꯊꯥꯖꯤꯟꯁꯦ ꯆꯥꯛꯑꯒ ꯃꯥꯁꯦ ꯑꯣꯟꯅ ꯊꯣꯏꯅ ꯂꯩꯕꯀꯣ꯫ ꯁ꯭ꯋꯥꯏꯗꯗꯤ ꯃꯥꯏ ꯃꯄꯨꯔꯨꯞ ꯊꯕꯛꯁꯦ ꯍꯜꯂꯛꯑꯕꯖꯥꯠꯅꯤ꯫ ꯑꯩ ꯊꯕꯛ ꯍꯜꯂꯦ, ꯀꯩꯗꯧꯔꯒꯦ ꯅꯪꯕꯨ, ꯅꯁꯥ ꯉꯝꯗ꯭ꯔꯕ꯭ꯔꯥ ꯀꯥꯏꯅ ꯍꯪꯕꯤꯕꯩ ꯃꯍꯨꯠꯇꯅꯦ, ꯑꯩꯈꯣꯏꯒꯤ ꯋꯥꯉꯥꯡ ꯁꯉꯥꯡꯁꯦ ꯑꯣꯛꯇꯕꯒꯤ ꯂꯤꯆꯠ ꯆꯠꯇꯅ ꯇꯧꯔꯤꯅꯤ, ꯅꯥꯔꯤꯗꯣ ꯅꯔꯝ ꯆꯠꯂꯨꯗꯕꯒꯤ ꯅꯥꯔꯤꯅꯤ ꯈꯣꯠꯂꯤꯅꯤ ꯀꯥꯏꯅ ꯍꯦꯛꯇ ꯉꯥꯡꯕꯀꯣ꯫ ꯅꯪ ꯑꯗꯨꯃꯥꯏꯅ ꯅꯥꯔꯤꯗꯣ ꯀꯣ, ꯇꯦꯁ ꯇꯧꯗ꯭ꯔꯗꯤ ꯌꯥꯔꯔꯣꯏ ꯀꯥꯏꯅ ꯍꯥꯏ꯫ ꯑꯇꯣꯞꯄ ꯅꯨꯄꯥꯒ ꯂꯩꯃꯤꯟꯅꯩ ꯂꯩꯃꯤꯟꯅꯗꯦ ꯈꯪꯅꯕ ꯇꯦꯁ ꯇꯧꯊꯣꯛꯇ꯭ꯔꯗꯤ ꯌꯥꯔꯔꯣꯏ ꯀꯥꯏ꯫ ꯁꯤꯒꯤ ꯋꯥꯉꯥꯡ ꯁꯉꯥꯡꯁꯦ ꯉꯥꯡꯉꯛꯄꯁꯤꯗ ꯀꯔꯝꯕ ꯅꯨꯄꯤ ꯑꯣꯏꯕꯤꯒꯤ ꯊꯃꯣꯏꯅꯅꯣꯕ ꯈꯥꯡꯉꯒ ꯂꯩꯕ ꯉꯝꯗꯣꯏꯁꯦ? ꯑꯗꯨꯒ ꯅꯣꯡꯃꯁꯨ ꯃꯣꯏꯁꯦ ꯀꯣꯊꯥ ꯐꯦꯁꯇꯤꯚꯦꯜ ꯌꯦꯡꯕ ꯆꯠꯂꯦ ꯍꯥꯏꯀꯣ, ꯃꯄꯨꯔꯣꯏꯕꯁꯤꯒ ꯄꯨꯟꯅ ꯆꯠꯇꯣꯏꯅꯤ꯫ ꯑꯗꯩ ꯆꯠꯂꯨꯁꯤꯔꯥ ꯈꯣꯠꯂꯨꯁꯤꯔꯥꯅ ꯍꯧꯕꯁꯤꯗ ꯃꯥꯁꯨ ꯆꯠꯅꯤꯡꯕ ꯀꯧꯕꯅꯤꯅ, ꯃꯤꯑꯣꯏꯕ ꯀꯧꯕꯅꯤꯅ ꯃꯥꯁꯦ ꯏꯟꯅꯖꯔꯨꯔꯦꯀꯣ, ꯃꯄꯨꯔꯣꯏꯕꯒ ꯃꯇꯨꯡ ꯏꯟꯅꯔꯨꯔꯦꯀꯣ꯫ ꯑꯗꯩ ꯃꯣꯏꯒꯤ ꯃꯃꯥꯟꯅꯕꯤꯁꯤꯡꯀꯣ ꯑꯗ ꯂꯩ ꯍꯥꯏ, ꯃꯆꯦꯁꯤꯡ ꯑꯃ ꯑꯣꯡꯉꯦ ꯍꯥꯏꯀꯣ꯫ ꯑꯗꯩ ꯁꯤꯗ ꯆꯠꯄꯅꯦ꯫ ꯑꯗ ꯃꯌꯨꯝꯁꯤꯗ ꯊꯝꯕꯤꯔꯝꯃꯦꯀꯣ, ꯃꯃꯥ ꯃꯆꯥꯁꯦ ꯊꯝꯕꯤꯔꯝꯃꯦ꯫ ꯏꯆꯦꯁꯦ ꯂꯩꯍꯧꯔꯦ꯫ ꯅꯨꯄꯥ ꯃꯣꯏꯗꯤ ꯊꯛꯄ ꯆꯥꯕ ꯊꯣꯛꯈ꯭ꯔꯦ꯫ ꯊꯣꯛꯈ꯭ꯔꯒ ꯃꯣꯏꯅ ꯊꯨꯡꯉꯤꯕ ꯌꯨꯝꯁꯦ ꯅꯨꯄꯥ ꯑꯝꯇ ꯂꯩꯇꯦ ꯍꯥꯏꯌꯦꯕꯀꯣ꯫ ꯅꯨꯄꯥ ꯑꯝꯇ ꯂꯩꯔꯝꯗꯕꯗꯒꯤ ꯂꯩꯍꯧꯔꯦꯀꯣ꯫ ꯀꯥꯁꯤꯗ ꯂꯩꯍꯧꯕꯗꯒꯤ ꯉꯥꯏꯍꯥꯛ ꯂꯩꯔꯒ ꯑꯩꯈꯣꯏ ꯏꯆꯦꯒꯤ ꯃꯄꯨꯔꯣꯏꯕꯅ ꯊꯣꯛꯈꯤꯕꯀꯣ, ꯍꯤꯗꯥꯛ ꯀꯩꯀꯥ ꯉꯥꯎꯕ ꯊꯣꯛꯈꯤꯕ ꯏꯀꯨꯏ ꯀꯨꯏꯗꯅ ꯌꯨꯝꯕꯨꯁꯤꯒꯤ, ꯏꯆꯦꯒꯤ ꯃꯣꯏꯒꯤ ꯃꯃꯥꯟꯅꯕꯤꯁꯤꯡꯁꯤꯒꯤ ꯃꯇꯩ ꯆꯪꯉꯛꯄꯖꯥꯠꯅꯤ꯫ ꯆꯪꯉꯛꯑꯒ ꯃꯥꯅ ꯍꯥꯏꯕ, "ꯏꯕꯦꯝꯃ, ꯅꯣꯏ ꯅꯃꯥ ꯅꯆꯥꯗꯣ ꯑꯁꯣꯝ ꯊꯪꯅꯕ ꯀꯥ ꯑꯁꯣꯝ ꯅꯥꯀꯟꯗ ꯂꯩꯔꯨꯔꯣ꯫ ꯁꯣꯝꯗ ꯑꯩ ꯏꯃꯥꯟꯅꯕ ꯈꯔ ꯂꯥꯛꯑꯦ" ꯍꯥꯏ꯫ ꯃꯣꯏꯁꯦ ꯔꯝꯃꯤ ꯁꯥꯟꯅꯕꯖꯥꯠꯅꯤꯗ꯫ ꯃꯤꯒꯤꯁꯨ ꯐꯦꯁꯇꯤꯚꯦꯜ ꯑꯃ ꯂꯩꯕꯅꯤꯅ ꯃꯔꯤ ꯃꯇꯥ ꯂꯥꯛꯆꯗꯅ ꯉꯥꯏꯍꯥꯛ ꯁꯥꯟꯅꯖꯔꯤꯅꯦꯕꯀꯣ꯫ ꯑꯗꯨ ꯃꯤ ꯔꯝꯃꯤ ꯀꯩꯀꯥ ꯁꯥꯟꯅꯕꯗꯨꯗ ꯏꯆꯦꯒꯤ ꯃꯄꯨꯔꯣꯏꯕꯁꯤꯅꯀꯣ ꯍꯤꯗꯥꯛ ꯉꯥꯎꯔꯒ ꯆꯪꯉꯦ꯫ ꯆꯪꯉꯒ ꯃꯥ ꯉꯁꯥꯏ ꯌꯦꯡꯕ ꯀꯥꯟꯗ ꯅꯨꯄꯥꯁꯤꯡ ꯂꯩꯔꯝꯃꯦꯀꯣ꯫ ꯑꯗꯩ ꯏꯆꯦꯁꯤꯗ ꯆꯪꯁꯤꯜꯂꯛꯑꯒ ꯍꯥꯏꯔꯦ, "ꯅꯪ ꯉꯁꯥꯏ ꯑꯁꯤꯗꯒꯤ ꯀꯥꯗ ꯂꯩꯍꯧꯕꯗꯣ ꯂꯩꯔꯝꯗ꯭ꯔꯤꯁꯦ ꯀꯔꯤꯒꯤꯅꯣꯅ?" ꯏꯆꯦꯅ ꯍꯥꯏ, "ꯃꯤ ꯅꯨꯄꯥ ꯃꯌꯥꯝ ꯂꯥꯛꯄꯗꯒꯤ ꯁꯣꯝ ꯅꯥꯀꯟꯗ ꯂꯩꯌꯣꯅ ꯂꯩꯔꯤꯅꯦꯅ" ꯍꯥꯏꯕ ꯀꯥꯟꯁꯤꯗ, "ꯅꯠꯇꯦ, ꯅꯪꯅ ꯐꯠꯇꯕ ꯂꯤꯆꯠ ꯆꯠꯂꯤꯅꯤ, ꯑꯣꯛꯇꯕ ꯂꯤꯆꯠ ꯆꯠꯂꯤꯅꯤ, ꯑꯗꯨꯒ ꯅꯪꯅ ꯁꯤꯗ ꯍꯦꯛꯇ ꯂꯩꯔꯝꯕ ꯌꯥꯕ꯭ꯔꯥ? ꯑꯩ ꯇꯥꯛꯇꯅ ꯅꯪꯅ ꯁꯤꯒꯤ ꯀꯥꯁꯦ ꯍꯦꯛꯇ ꯂꯩꯔꯝꯕ ꯌꯥꯕ꯭ꯔꯥꯅ?" ꯉꯔꯪ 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 ꯉꯪꯉꯕꯀꯣ꯫ ꯍꯥꯏꯗꯤ ꯃꯥ ꯂꯥꯛꯇ꯭ꯔꯤ ꯐꯥꯎꯕ ꯀꯥꯗꯨꯗ ꯂꯩꯌꯣꯌꯦ, ꯀꯃꯥꯏꯅ ꯂꯩꯗꯣꯔꯤꯒꯦ? "ꯏꯕꯦꯝꯃ, ꯅꯪ ꯑꯁꯣꯝ ꯅꯥꯀꯟꯗ ꯂꯩꯔꯨꯔꯣ" ꯍꯥꯏꯔꯒ, "ꯑꯩ ꯇꯜꯂꯦ, ꯑꯩ ꯁꯤꯗ ꯑꯗꯨꯝ ꯂꯩꯅꯤꯅ" ꯀꯃꯥꯏꯅ ꯍꯥꯏꯗꯣꯔꯤꯒꯦꯕ? ꯑꯉꯥꯎꯕꯤꯃꯛꯁꯨ ꯅꯠꯇꯕꯅꯤꯅ꯫ ꯑꯗꯨ ꯉꯔꯪ ꯉꯔꯪ ꯉꯪꯉꯦ꯫ ꯏꯆꯦꯁꯦ ꯃꯥꯁꯦ ꯃꯃꯤꯠꯇꯩ ꯃꯄꯤ ꯇꯥꯔ ꯀꯞꯄꯦ꯫ ꯃꯥꯁꯦ ꯀꯞꯄ ꯍꯦꯟꯗꯣꯛꯇꯅ ꯌꯥꯝ ꯆꯥꯛꯄꯗꯣ, ꯀꯔꯤꯅꯣ ꯑꯩꯒꯤ ꯏꯄꯨꯔꯣꯏꯕꯅ ꯇꯧꯔꯤꯁꯦꯅꯀꯣ꯫ ꯑꯣ, ꯈꯣꯡꯉꯦ, ꯀꯞꯅꯤꯡꯕꯁꯨ ꯍꯦꯛꯇ ꯃꯤꯒꯤ ꯃꯌꯨꯝꯅꯤ ꯀꯞꯄ ꯌꯥꯗꯕ꯫ ꯀꯥ ꯃꯅꯨꯡꯁꯤꯗ ꯉꯔꯪ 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 ꯉꯪꯅꯔꯒ ꯂꯩꯕꯁꯤꯗꯅꯦ, ꯃꯄꯨꯔꯣꯏꯕꯁꯤꯅ ꯁꯥꯎꯔꯒ ꯃꯥꯒꯤ ꯑꯣꯏ ꯊꯪꯕꯒꯤ ꯃꯤꯠꯀꯤ ꯃꯤꯈꯥꯁꯦ ꯁꯤꯗ ꯌꯥꯈꯨꯟ ꯇꯥꯡꯉꯩ ꯀꯟꯅ ꯆꯤꯛꯑꯕꯖꯥꯠꯅꯦꯕ꯫ ꯑꯁ, ꯏꯆꯦꯁꯦ ꯃꯥꯁꯦ ꯍꯦꯛꯇ ꯃꯈꯣꯡ ꯃꯈꯨꯠꯁꯦ ꯐꯤꯔꯤꯡ ꯐꯤꯔꯤꯡ ꯆꯣꯡꯉꯩ ꯈꯥꯡꯉꯕꯖꯥꯠꯅꯤ꯫ ꯅꯥꯕꯗꯣꯀꯣ, ꯑꯗꯒꯤ ꯃꯤ ꯃꯥꯡꯗꯁꯨ ꯂꯥꯎꯕꯗꯨꯁꯨ ꯏꯆꯦꯁꯨ ꯌꯥꯝ ꯀꯤꯖꯕ꯫ ꯀꯤꯖꯕꯩ ꯃꯔꯝꯅ ꯃꯤ ꯃꯃꯥꯡꯗ ꯑꯁ, ꯀꯩꯅꯣ ꯂꯥꯛꯑꯒ ꯈꯠꯅꯩꯁꯤꯕꯣ, ꯃꯥꯒꯤ ꯃꯄꯨꯔꯣꯏꯕꯒꯤ ꯑꯉꯥꯎꯕ ꯃꯇꯧꯗꯨꯁꯨ ꯃꯥꯁꯦ ꯎꯠꯅꯤꯡꯗꯕꯀꯣ꯫ ꯑꯗꯩ ꯃꯥꯁꯦ ꯈꯥꯡꯉꯒ ꯇꯨꯃꯤꯟꯅ ꯂꯩꯈꯤꯀꯣ꯫ ꯑꯗꯩ ꯍꯜꯂꯛꯑꯒꯀꯣ, ꯐꯦꯁꯇꯤꯚꯦꯜ ꯌꯦꯡꯕ ꯆꯠꯄ꯭ꯔꯕꯨ ꯋꯥꯈꯜ ꯑꯃꯗꯅꯤ, ꯄꯨꯔꯥ ꯁꯪꯁꯥꯔ ꯑꯃꯗꯅꯤ ꯍꯜꯂꯛꯏꯁꯦ꯫ ꯁꯤꯁꯤꯗ ꯗꯥꯛꯐꯝꯁꯦ ꯂꯩꯔꯕꯅꯤꯅ ꯃꯥꯁꯦ ꯍꯣꯁꯄꯤꯇꯥꯜꯗ ꯆꯠꯂꯦ ꯍꯥꯏ꯫ ꯁꯤꯗ ꯍꯣꯁꯄꯤꯇꯥꯜ ꯆꯠꯄꯗꯗꯤ ꯃꯄꯨꯔꯣꯏꯕꯁꯤꯅ ꯃꯥꯁꯦ ꯃꯊꯟꯇ ꯊꯥꯏꯌꯦꯕ꯫ ꯍꯥꯏꯗꯤ ꯃꯤꯠꯈꯥꯗꯨꯗ ꯑꯩꯅ ꯆꯤꯛꯏꯅꯤ, ꯑꯝꯇ ꯌꯦꯡꯕꯤꯌꯨ ꯍꯥꯏꯕꯗꯤ ꯆꯠꯇꯦ꯫ ꯉꯁꯥꯏꯒꯤ ꯃꯥ ꯌꯥꯎꯗꯅ ꯊꯕꯛ ꯑꯃꯠꯇꯗꯤ ꯆꯠꯍꯟꯗ꯭ꯔꯒ ꯑꯗꯨꯗꯤ ꯊꯥꯗꯣꯛꯏꯕ꯫ ꯃꯥ ꯉꯥꯎꯔꯕ꯭ꯔꯥ ꯍꯥꯏꯁꯨ ꯉꯥꯎꯗꯦꯕꯀꯣ꯫ ꯋꯥꯈꯜꯗꯤ ꯈꯔ ꯈꯟꯕ ꯉꯝꯃꯤꯕ꯫ ꯃꯥꯅ ꯁꯥꯟꯅꯔꯤꯕ ꯒꯦꯝꯁꯦ ꯀꯔꯤꯅꯣ ꯈꯪꯗꯦ ꯃꯥꯒꯤ ꯅꯨꯄꯤꯁꯤꯗ꯫ ꯑꯗꯩ ꯍꯥꯏ, "ꯑꯁ, ꯀꯩꯅꯣ ꯁꯤꯕꯨ ꯑꯁꯨꯛ ꯌꯥꯝ ꯊꯤꯅ ꯆꯤꯛꯏꯁꯤꯕꯨ ꯈꯣꯠꯂꯤꯁꯤꯕꯣ?" ꯀꯥꯏꯅꯒꯗꯤ ꯍꯥꯏꯈꯤꯕ ꯂꯩ꯫ ꯃꯄꯥꯝꯗ ꯊꯣꯛꯄ ꯗꯦꯕ ꯀꯔꯃꯁꯦ ꯏꯆꯦꯁꯦ ꯑꯃꯠꯇ ꯆꯠꯇꯦ, ꯆꯠꯁꯨ ꯆꯠꯅꯤꯡꯕ ꯐꯥꯎꯗ꯭ꯔꯦ꯫ ꯑꯗꯨꯒ ꯑꯁꯤ ꯑꯅꯥ, ꯑꯩꯈꯣꯏꯒꯤ ꯎꯁꯣꯞꯀꯨꯝꯕ ꯐꯤꯔꯣꯏꯒꯨꯝꯕ ꯑꯁꯤ ꯑꯅꯥ ꯌꯥꯎꯔꯛꯄꯁꯦ, ꯁꯤꯗ ꯃꯥꯁꯦ ꯆꯠꯈꯤꯗꯦꯕ, ꯆꯠꯍꯟꯗꯦꯕ꯫ ꯃꯄꯨꯔꯣꯏꯕꯁꯤꯅ ꯃꯥ ꯌꯥꯎꯗ꯭ꯔꯗꯤ ꯆꯠꯄ ꯌꯥꯔꯣꯏꯅ ꯃꯥꯁꯦ ꯆꯠꯈꯤꯗꯦꯕ꯫ ꯈ꯭ꯌꯥꯠ ꯆꯤꯛꯇꯅ ꯈꯥꯡꯉꯦꯕꯀꯣ, ꯆꯠꯄ ꯁꯨꯡꯌꯥ ꯌꯥꯔꯣꯏꯅ꯫ ꯂꯦꯜꯂꯛꯑꯦ ꯋꯥꯅ ꯋꯥꯅꯀꯣ꯫ ꯑꯗꯒꯤ ꯅꯣꯡꯃꯁꯨ ꯂꯦꯜꯂꯛꯑꯦ ꯋꯥꯅ ꯋꯥꯅ꯫ ꯅꯣꯡꯃ ꯃꯆꯥꯅꯨꯄꯥ ꯑꯇꯣꯝꯕꯁꯦ ꯃꯥꯁꯦ ꯃꯕꯨꯛꯁꯦ ꯌꯥꯝ ꯅꯥꯏꯌꯦꯅ ꯃꯥꯁꯦ ꯀꯞꯄꯖꯥꯠꯅꯤ꯫ ꯀꯞꯄꯗꯒꯤꯀꯣ ꯏꯆꯦꯁꯤꯅ ꯍꯥꯏ, "ꯅꯪ ꯅꯄꯥ ꯂꯥꯛꯄ ꯉꯥꯏꯕ ꯉꯝꯃꯔꯣꯏꯗ꯭ꯔꯥ ꯏꯕꯨꯡꯉꯣ?" ꯍꯥꯏ꯫ "ꯑꯩ ꯉꯝꯃꯔꯣꯏ, ꯉꯝꯃꯔꯣꯏꯅ" ꯑꯉꯥꯡꯁꯦ ꯀꯞꯄꯦ꯫ ꯀꯞꯄꯗ ꯏꯆꯦꯁꯤꯅ ꯑꯉꯥꯡꯁꯦ ꯄꯣꯠꯁꯜꯂꯦ꯫ ꯄꯣꯠꯁꯜꯂꯒ ꯃꯥꯁꯦ ꯑꯣꯛꯇꯣ ꯉꯥꯏꯔꯗꯤ ꯀꯨꯏꯔꯅꯤꯅ ꯃꯥꯁꯦ ꯃꯈꯣꯡꯅꯐꯥꯎ ꯆꯠꯂꯦꯕ꯫ ꯑꯉꯥꯡꯗꯨꯅ ꯊꯔꯣ ꯃꯥꯔꯣ ꯑꯣꯜꯂꯒ ꯀꯞꯄꯗꯨꯗ ꯃꯃꯥ ꯑꯃ ꯑꯣꯏꯕꯅꯤꯅ ꯌꯦꯡꯉꯒ ꯂꯩꯕꯗꯣ ꯉꯝꯗꯗꯅ ꯑꯣꯛꯇꯣꯗꯨ ꯑꯗꯨꯝ ꯃꯦꯟ ꯔꯣꯗꯀꯤ ꯇꯥꯏꯞꯇ ꯌꯥꯝꯅ ꯃꯔꯥꯡ ꯀꯥꯏꯅ ꯆꯦꯟꯕꯃꯛ ꯅꯠꯇꯕꯅꯤꯅꯀꯣ, ꯃꯈꯣꯡꯅ ꯆꯠꯂꯦ, ꯆꯠꯂꯒ ꯑꯉꯥꯡꯁꯦ ꯌꯦꯡꯉꯨꯔꯦ꯫ ꯍꯜꯂꯛꯑꯒ ꯑꯉꯥꯡꯁꯦ ꯑꯃꯨꯛ ꯍꯜꯂꯛꯑꯒ ꯍꯤꯞꯍꯜꯂꯒ ꯊꯝꯕꯁꯤꯗꯀꯣ, ꯏꯆꯦꯒꯤ ꯃꯄꯨꯔꯣꯏꯕꯁꯦ ꯊꯕꯛ ꯍꯜꯂꯦ꯫ ꯊꯕꯛ ꯍꯜꯂꯛꯑꯒ ꯍꯥꯏ, "ꯏꯆꯥꯇꯣꯝꯕ, ꯅꯪꯕꯨ ꯅꯥꯔꯕꯣ?" "ꯅꯥꯔꯦ, ꯑꯩ ꯃꯃꯥꯒ ꯗꯣꯛꯇꯔ ꯆꯠꯂꯨꯌꯦꯅ" ꯍꯥꯏꯕ ꯀꯥꯟꯁꯤꯗ ꯁꯥꯎꯒꯠꯂꯛꯑꯦꯀꯣ꯫ "ꯅꯪꯅ ꯉꯁꯥꯏꯅ ꯑꯩꯉꯣꯟꯗ ꯄꯥꯎ ꯍꯥꯏꯔꯛꯇꯕꯤꯗ ꯅꯊꯟꯗ ꯆꯠꯂꯤꯗꯣ ꯀꯔꯤꯒꯤꯅꯣ ꯁꯤꯅꯤ꯫ ꯏꯆꯦꯅ ꯑꯉꯥꯡꯁꯦ ꯅꯥꯔꯒ ꯊꯔꯣ ꯃꯥꯔꯣ ꯑꯣꯟꯕꯁꯤꯗ ꯌꯦꯡꯉꯝꯗꯗꯅ ꯆꯠꯂꯨꯕꯁꯤꯅꯤ꯫ ꯅꯆꯤꯟꯗꯣ ꯊꯤꯒꯅꯨ, ꯅꯪꯅ ꯆꯠꯂꯤꯗꯨ ꯐꯠꯇꯕ ꯂꯤꯆꯠꯅꯤ, ꯑꯣꯛꯇꯕ ꯂꯤꯆꯠꯅꯤ꯫ ꯉꯁꯥꯏꯅ ꯑꯉꯥꯡꯗꯗꯤ ꯃꯦꯜꯂꯝꯃꯅꯤꯅꯦ, ꯑꯩ ꯁꯨꯃꯥꯏꯅ ꯐꯠꯇꯕ ꯅꯨꯄꯥ ꯑꯃꯒ ꯁꯤꯒꯨꯝꯕ ꯐꯠꯇꯕ ꯂꯤꯆꯠ ꯆꯠꯂꯨꯏꯁꯦ ꯅꯄꯥꯗ ꯍꯥꯏꯗꯣꯛꯀꯅꯨ, ꯅꯪ ꯃꯦꯜꯂꯝꯃꯅꯤꯅꯦ" ꯀꯥꯏꯅ ꯁꯤꯒꯤ ꯋꯥꯉꯥꯡꯁꯦ ꯉꯥꯡꯕꯀꯣ꯫ "ꯑꯉꯥꯡꯁꯦ ꯁꯤꯒꯦ ꯁꯤꯖꯅꯨ, ꯑꯩ ꯂꯥꯛꯇ꯭ꯔꯤ ꯐꯥꯎꯕ ꯅꯪ ꯉꯥꯏꯔꯝꯕ ꯀꯩꯗꯧꯏ?" ꯑꯃꯨꯛꯁꯨ ꯐꯨꯕꯤꯕ ꯏꯆꯦꯁꯤꯗ꯫ ꯅꯠꯇꯦꯗ, ꯃꯆꯥꯁꯤꯕꯨ ꯁꯤꯒꯦ ꯁꯤꯖꯅꯨ, ꯃꯥ ꯂꯥꯛꯄ ꯉꯥꯏꯔꯝꯃꯣꯏ, ꯀꯔꯝꯕ ꯃꯄꯥ ꯑꯃ ꯑꯣꯏꯕꯒꯤ ꯋꯥꯍꯩ ꯋꯥꯇꯥꯅꯣ? ꯁꯤꯒꯤ ꯋꯥꯍꯩꯁꯤꯐꯥꯎ ꯍꯥꯏꯈꯤ꯫ ꯏꯆꯦꯁꯦ ꯌꯥꯝꯅ ꯅꯨꯡꯉꯥꯏꯖꯈꯤꯗꯦ꯫ ꯍꯧꯖꯤꯛꯁꯦ ꯏꯆꯦꯁꯦ ꯃꯥꯁꯦ ꯀꯥ ꯃꯅꯨꯡꯗꯒꯤ ꯁꯨꯛꯍꯦꯟ ꯍꯦꯟꯗꯣꯛꯄ ꯅꯠꯇꯦ, ꯊꯣꯡꯁꯦ ꯂꯣꯟꯁꯤꯜꯂꯒꯅꯦ ꯊꯝꯃꯝꯗꯣꯏꯁꯦ ꯑꯗꯨꯝ꯫ ꯃꯄꯥꯝꯂꯣꯝꯗꯒꯤꯗꯤ ꯍꯥꯏꯔꯛꯏꯀꯣ, ꯆꯥꯛꯎꯝꯕ ꯑꯗꯒꯤ ꯏꯄꯥꯟ ꯀꯩꯀꯥꯁꯦ, "ꯂꯥꯛꯎꯅꯦ ꯅꯪꯕꯣ, ꯁꯨꯡꯂꯥꯛ ꯂꯥꯛꯇꯦꯅꯦ" ꯀꯥꯏ ꯍꯥꯏꯕꯁꯦ, "ꯍꯣꯏ, ꯂꯥꯛꯀꯦꯗꯤ" ꯍꯥꯏꯕ, ꯃꯄꯨꯔꯣꯏꯕꯅ ꯌꯥꯗꯕꯅꯤꯅ ꯑꯗꯨꯝ ꯆꯠꯇꯕ꯫ ꯏꯆꯦꯅ ꯅꯣꯡ ꯐꯥꯗꯣꯛꯀꯀꯣ ꯆꯠꯂꯨꯕꯁꯦꯀꯣ, ꯍꯔꯥꯎ ꯇꯌꯥꯝꯅꯒ ꯑꯗꯨꯝ ꯗꯥꯎ ꯌꯥꯗꯅꯒ ꯌꯥꯝ ꯇꯥꯡꯅ 100ꯒꯤ ꯃꯅꯨꯡꯗ ꯑꯃꯨꯛꯇꯪꯒ ꯆꯠꯂꯨꯕꯁꯦ, ꯃꯌꯥꯝꯅ ꯃꯥꯁꯦ ꯉꯛꯑꯦ ꯍꯥꯏ, "ꯑꯁ, ꯀꯩꯅꯣ ꯅꯪ ꯉꯁꯤ ꯂꯥꯛꯏꯁꯤꯕꯨ, ꯌꯥꯝ ꯊꯥꯖꯗꯦꯅ"꯫ ꯑꯗꯨꯕꯨ ꯃꯥ ꯃꯄꯥꯝꯗꯗꯤ ꯑꯋꯥꯕ ꯋꯥꯔꯤꯁꯤꯡꯁꯦ ꯑꯃꯠꯇ ꯂꯤꯊꯣꯛꯇꯦ꯫ ꯑꯗꯩ ꯃꯥꯒꯤ ꯃꯑꯣꯡ ꯃꯇꯧꯁꯤꯗ ꯀꯩꯔꯣꯏ ꯂꯩꯀꯥꯏꯒꯤ ꯂꯩꯃꯤꯟꯅꯔꯤꯕ ꯃꯆꯦ ꯃꯟꯗꯣꯟꯁꯤꯡꯁꯤꯅꯀꯣ ꯍꯥꯏꯕꯤ, "ꯑꯁ, ꯅꯪꯗꯤ ꯑꯣꯟꯊꯣꯛꯅ ꯍꯩꯅ ꯂꯩꯈ꯭ꯔꯦꯗꯀꯣ ꯏꯕꯦꯝꯃ, ꯌꯥꯝ ꯋꯥꯅ ꯂꯦꯜꯂꯦꯗꯀꯣ ꯅꯪ, ꯍꯌꯦꯡꯋꯥꯏ ꯅꯪꯅ ꯅꯨꯡꯉꯥꯏꯗꯣꯏꯁꯦ ꯅꯪꯒꯤ ꯅꯄꯨꯔꯣꯏꯕꯁꯦ ꯁꯤꯁꯤꯅ ꯁꯤꯈ꯭ꯔꯀꯥꯟꯗꯅꯤ ꯏꯕꯦꯝꯃ, ꯏꯋꯥ ꯐꯠꯇꯕ ꯁꯤꯕ ꯉꯥꯏꯕꯗꯨꯅꯤ, ꯉꯥꯏꯌꯨ ꯉꯥꯏꯌꯨ, ꯁꯤꯕ ꯉꯥꯏꯌꯨ" ꯀꯥꯏ ꯍꯥꯏꯕꯤ, ꯃꯥꯕꯨ ꯅꯨꯡꯁꯤꯕꯀꯣ, ꯍꯥꯏꯗꯤ ꯅꯨꯄꯥꯁꯤꯅ ꯇꯧꯔꯤꯁꯦ ꯐꯠꯇꯕ ꯍꯦꯟꯃꯟꯕꯒꯤ꯫ ꯏꯆꯦꯁꯨ ꯏꯃꯨꯡꯗ ꯂꯩꯔꯒ ꯑꯗꯨꯝ ꯐꯝꯗꯅ ꯆꯥꯗꯅ ꯂꯩꯕꯗꯤ ꯅꯠꯇꯦ꯫ ꯑꯩꯈꯣꯏꯒꯤ ꯐꯩꯒꯟ ꯈꯨꯒꯥꯁꯤꯗ ꯆꯤꯛ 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 ꯂꯥꯎꯉꯩ ꯊꯕꯛ ꯁꯨꯏ ꯍꯥꯏꯀꯣ꯫ ꯃꯥꯒꯤ ꯊꯕꯛ, ꯃꯥꯒꯤ ꯁꯤꯟꯐꯝ ꯂꯩ, ꯁꯤꯟꯐꯝꯁꯤꯗꯤ ꯄꯟꯖꯔꯛꯑꯔꯣꯏꯒꯦ꯫ ꯁꯤꯟꯐꯝꯁꯤ ꯁꯤ ꯑꯗꯨꯝ ꯁꯨꯕꯅꯤꯅꯅꯦ, ꯃꯁꯥꯁꯦ ꯍꯧꯖꯤꯛꯁꯦ ꯂꯣꯏꯅ ꯄꯗ꯭ꯔꯥꯛ ꯄꯗ꯭ꯔꯥꯛ ꯇꯥꯔꯕ꯫ ꯐꯨꯕꯒꯤ ꯅꯥꯕꯅꯦ, ꯋꯥꯈꯜꯒꯤ ꯅꯥꯕꯅꯦ, ꯑꯗ ꯂꯥꯏꯌꯦꯡꯁꯨ ꯂꯥꯏꯌꯦꯡꯕꯤꯗꯕꯗꯣꯀꯣ꯫ ꯌꯥꯝ ꯋꯥꯅ ꯂꯦꯜꯂꯤ꯫ ꯅꯣꯡ ꯐꯥꯗꯣꯛꯀ ꯅꯨꯄꯤ ꯑꯃꯅꯤ ꯀꯥꯏꯅ ꯍꯥꯏꯐꯦꯠꯀ ꯃꯥꯏ ꯃꯤꯠꯀ ꯐꯖꯅ ꯇꯥꯔꯨꯕꯁꯤꯗꯤ ꯑꯗꯨꯝ ꯀꯞꯄꯦ, ꯑꯗꯨꯝ ꯆꯩꯔꯦ꯫ ꯁꯦꯡꯅ ꯍꯥꯏꯔꯒ ꯃꯥꯅꯀꯣ, ꯃꯆꯥꯁꯤꯡꯁꯤꯗ ꯏꯄꯪ ꯄꯪꯉꯦ ꯍꯥꯏꯕꯖꯥꯠꯅꯤ꯫ "ꯑꯩꯈꯣꯏ ꯃꯥꯁꯦ ꯋꯥꯔꯤ ꯍꯥꯞꯀꯅꯤ ꯍꯥꯏꯕꯅꯤ" ꯀꯥꯏꯅꯒꯀꯣ꯫ ꯑꯗꯩ ꯃꯄꯨꯔꯣꯏꯕꯁꯤꯅ ꯍꯥꯏꯅ, "ꯅꯪ ꯀꯔꯤ ꯋꯥꯔꯤ ꯍꯥꯞꯇꯣꯏꯕ? ꯑꯩꯅ ꯐꯠꯇꯕ ꯃꯌꯥꯝꯗꯣ ꯅꯪ ꯍꯥꯞꯀꯦ ꯍꯥꯏꯔ?" ꯍꯥꯏ꯫ ꯃꯁꯥ ꯐꯠꯇꯦꯗꯤ ꯑꯗꯨꯝ ꯃꯁꯥꯅꯗꯤ ꯑꯗꯨꯝ ꯈꯪꯖꯔꯤꯕꯖꯥꯠꯅꯦꯕꯀꯣ, ꯀꯌꯥꯃꯨꯛ ꯌꯥꯝ ꯁꯥꯊꯤꯒꯦꯗꯣ꯫ ꯏꯆꯦꯁꯤꯅ ꯍꯥꯏꯀꯣ, "ꯑꯩ ꯍꯥꯞꯄꯣꯏꯍꯦ, ꯀꯩꯒꯤ ꯋꯥꯔꯤꯅꯣ, ꯑꯩ ꯍꯥꯞꯄꯣꯏ ꯈꯣꯠꯂꯣꯏ" ꯀꯥꯏꯅ ꯑꯗꯨꯝ ꯈꯨꯝꯈꯤꯀꯣ, ꯏꯆꯝ ꯆꯝꯅ ꯋꯥꯔꯤ ꯑꯃꯅꯦꯅꯗꯤ ꯈꯨꯝꯈꯤ꯫ ꯑꯗꯨꯒ ꯏꯆꯦꯅꯁꯨ ꯑꯃꯨꯛ ꯑꯃꯨꯛꯇꯤ ꯍꯪꯉꯦꯕꯀꯣ, ꯏꯆꯦꯒꯤ ꯃꯄꯨꯔꯣꯏꯕꯁꯤꯗ, "ꯅꯪꯅ ꯇꯧꯔꯤꯁꯦ ꯑꯩꯁꯦ ꯀꯔꯤꯅꯦꯅ ꯈꯜꯂꯤꯅꯣ?" ꯍꯥꯏꯔꯒ ꯏꯆꯦꯒꯤ ꯏꯄꯨꯔꯣꯏꯕꯁꯤꯅ ꯈꯨꯝꯃꯛꯏ, "ꯅꯨꯡꯁꯤꯕꯒꯤꯅꯤ" ꯍꯥꯏꯌꯦ꯫ "ꯅꯨꯡꯁꯤꯕꯒꯤꯅꯦ ꯑꯩꯅ ꯇꯧꯔꯤꯁꯦ" ꯍꯥꯏ꯫ ꯏꯆꯦꯅꯁꯨ ꯌꯥꯝ ꯄꯦꯟꯗꯅ ꯍꯥꯏ, "ꯅꯨꯡꯁꯤꯔꯒꯕꯨ ꯃꯥꯒꯤ ꯅꯨꯄꯤꯁꯦ ꯅꯥꯔꯦꯁꯨ ꯈꯪꯗꯦ ꯅꯪꯅ, ꯑꯗꯨꯒ ꯑꯩ ꯍꯛꯆꯥꯡꯁꯤꯡꯉꯩ ꯁꯣꯛꯏ ꯍꯥꯏꯕꯁꯨ ꯈꯪꯗꯦ꯫ ꯅꯨꯡꯁꯤꯕꯁꯤꯕꯨ ꯑꯗꯨꯃꯥꯏꯅ ꯇꯧꯅꯕ꯭ꯔꯣ? ꯅꯨꯡꯁꯤꯕꯁꯦ ꯊꯕꯛꯅ ꯎꯠꯀꯗꯕꯅꯤ, ꯅꯪꯗꯤ ꯆꯤꯟꯗ ꯈꯛꯇꯪ ꯍꯥꯏꯔꯒ" ꯍꯥꯏ꯫ ꯁꯤꯒꯤ ꯋꯥꯍꯩꯁꯤꯁꯨ ꯍꯥꯏꯈꯤ ꯍꯥꯏ꯫ ꯑꯗꯨꯒ ꯏꯆꯦꯒꯤ ꯃꯄꯨꯔꯣꯏꯕꯁꯤꯅ ꯍꯧꯖꯤꯛꯁꯦ ꯅꯨꯄꯤ ꯑꯇꯣꯞꯄ ꯀꯣꯏꯗꯅ, ꯅꯨꯄꯤ ꯑꯇꯣꯞꯄ ꯂꯣꯏꯅꯗꯅ ꯇꯧꯕꯗꯤ ꯅꯠꯇꯦꯕ꯫ ꯃꯥꯁꯦ ꯅꯨꯄꯤ ꯀꯅꯥꯝ ꯀꯣꯏꯗꯦ꯫ ꯑꯗꯨꯒ ꯃꯥꯒꯤ ꯃꯑꯣꯡ ꯃꯇꯧꯁꯦ ꯌꯥꯝꯅ ꯃꯥꯒꯤ ꯅꯨꯄꯤꯁꯤꯗ ꯀꯔꯤ ꯋꯥꯈꯜꯅꯣ ꯈꯪꯗꯦꯀꯣ, ꯋꯥꯗꯤ ꯌꯥꯝꯅ ꯋꯥꯔꯕꯅꯤ ꯏꯆꯦꯁꯦ꯫ ꯁꯤꯅꯤ ꯉꯁꯤꯒꯤ ꯋꯥꯔꯤꯁꯦ꯫ ꯏꯆꯦꯅꯁꯨ ꯋꯥꯐꯝ ꯈꯔ ꯊꯝꯕꯤꯔꯛꯑꯦ꯫ ꯏꯆꯦꯅ ꯊꯝꯕꯤꯔꯛꯄ ꯋꯥꯐꯝꯁꯦ, ꯑꯩꯈꯣꯏꯒꯤ ꯌꯥꯝ ꯈꯝꯃꯟꯕꯀꯣ ꯅꯨꯄꯥꯁꯦ, ꯑꯗꯨꯅꯤ ꯑꯗꯥꯅꯤ ꯀꯔꯤꯝꯇ ꯈꯪꯗꯕꯤꯗꯀꯣ ꯄꯪꯂꯩꯗ ꯂꯩꯁꯜꯂꯨꯅꯨ꯫ ꯅꯨꯄꯥꯗꯨꯅ ꯐꯔꯝꯗ꯭ꯔꯒꯗꯤ ꯑꯗꯨꯛꯀꯤ ꯃꯇꯤꯛ ꯋꯥꯕꯅꯤ ꯉꯁꯤ ꯏꯆꯦꯅ ꯇꯥꯔꯤꯕ ꯗꯁꯥꯁꯦ ꯇꯥꯒꯅꯦꯅ ꯊꯝꯕꯤꯔꯛꯏ꯫ ꯑꯩꯒꯤ ꯑꯣꯏꯕ ꯁꯥꯏꯠꯇꯒꯤ ꯈꯔ ꯍꯥꯏꯅꯤꯡꯕ ꯍꯥꯏꯔꯒꯗꯤ, ꯌꯨꯝ ꯄꯥꯟꯕꯤꯗ꯭ꯔꯤꯕꯤꯀꯣ ꯂꯩꯁꯥꯕꯤ ꯃꯌꯥꯝ, ꯅꯨꯄꯥ ꯌꯦꯡꯕꯗ ꯈꯔ ꯈꯔ ꯃꯨꯟꯅ ꯃꯨꯟꯅ ꯌꯦꯡꯕꯤꯌꯨꯀꯣ꯫ ꯀꯨꯏꯅꯗꯅ ꯃꯁꯛꯀ ꯐꯖꯩꯀꯥꯟ ꯅꯤꯅꯤ ꯍꯨꯝꯅꯤ ꯈꯛꯀ ꯈꯪꯅꯔꯒ ꯆꯦꯟꯗꯅ ꯇꯧꯔꯨꯅꯨ꯫ ꯁꯤꯒꯨꯝꯕ ꯅꯨꯄꯥ ꯑꯣꯏꯔꯝꯃꯗꯤ ꯌꯥꯝ ꯋꯥꯒꯅꯤ꯫ ꯐꯔꯦ, ꯑꯩ ꯋꯥꯔꯤꯁꯦ ꯉꯁꯤꯒꯤꯗꯤ ꯁꯤꯗ ꯂꯣꯏꯁꯤꯟꯖꯔꯒꯦ꯫ ꯁꯣꯏꯈꯤ ꯂꯥꯟꯈꯤꯕ, ꯋꯥꯍꯩ ꯋꯥꯇꯥ ꯍꯦꯟꯖꯤꯟꯕ ꯌꯥꯎꯔꯒꯁꯨ ꯃꯌꯥꯝꯗ ꯉꯥꯛꯄꯤꯌꯨ ꯍꯥꯏꯕ ꯋꯥꯐꯝ ꯊꯝꯖꯔꯤ꯫